ꯉꯁꯤꯒꯤ ꯑꯩꯈꯣꯏꯒꯤ ꯄ꯭ꯔꯣꯒ꯭ꯔꯥꯝ ꯑꯁꯤꯕꯨ ꯃꯤꯠꯌꯦꯡ ꯇꯥꯕꯤꯔꯤꯕ ꯚ꯭ꯌꯨꯋꯔ ꯈꯨꯗꯤꯡꯃꯛꯄꯨ ꯑꯩꯈꯣꯏꯅ ꯇꯔꯥꯝꯅ ꯑꯣꯛꯆꯔꯤ꯫ ꯉꯁꯤ ꯑꯩꯈꯣꯏꯒꯤ ꯃꯐꯝ ꯑꯁꯤꯗ ꯂꯦꯡꯁꯤꯟꯗꯨꯅ ꯂꯩꯕꯤꯔꯤꯕ, ꯃꯃꯥꯡꯗꯁꯨ ꯃꯌꯥꯝꯅ ꯎꯕꯤꯈ꯭ꯔꯕ ꯑꯩꯒꯤ ꯏꯌꯥꯝꯕ ꯁꯦꯟꯖꯝ ꯃꯦꯘꯖꯤꯠ, ꯃꯍꯥꯛ ꯃꯐꯝ ꯑꯁꯤꯗ ꯂꯦꯡꯁꯤꯟꯗꯨꯅ ꯂꯩꯕꯤꯔꯦ꯫ ꯑꯗꯣ ꯃꯃꯥꯡꯗꯁꯨ ꯑꯩꯈꯣꯏꯅ ꯄꯥꯡꯊꯣꯛꯆꯈ꯭ꯔꯕ ꯄ꯭ꯔꯣꯒ꯭ꯔꯥꯝ, ꯈꯪꯖꯤꯟꯕꯗ ꯀꯥꯟꯅꯕ ꯌꯥꯕ ꯋꯥꯐꯝ ꯍꯥꯏꯕ ꯄ꯭ꯔꯣꯒ꯭ꯔꯥꯝ ꯑꯗꯨꯃꯛ ꯑꯩꯈꯣꯏꯅ ꯃꯇꯝ ꯈꯔ ꯂꯦꯞꯄꯨꯔꯕꯒꯤ ꯃꯇꯨꯡꯗ ꯉꯁꯤꯁꯤ ꯑꯃꯨꯛ ꯈꯨꯗꯣꯡꯆꯥꯕ ꯐꯪꯕꯗꯒꯤ ꯉꯁꯤ ꯑꯩꯈꯣꯏ ꯄ꯭ꯔꯣꯒ꯭ꯔꯥꯝ ꯑꯁꯤ ꯉꯁꯤ ꯍꯧꯖꯕꯅꯤ꯫ ꯑꯗꯣ ꯑꯩꯒꯤ ꯏꯌꯥꯝꯕ ꯃꯦꯘꯖꯤꯠ ꯂꯦꯡꯁꯤꯟꯗꯨꯅ ꯂꯩꯕꯤꯔꯦ꯫ ꯏꯌꯥꯝꯕ ꯅꯨꯡꯉꯥꯏꯔꯤꯗꯅ ꯏꯌꯥꯝꯕ? ꯅꯨꯡꯉꯥꯏ, ꯅꯨꯡꯉꯥꯏ꯫ ꯂꯥꯏꯔꯤꯛ ꯇꯧꯔꯤ, ꯏꯁꯣꯔꯒꯤ ꯊꯧꯖꯥꯜ ꯍꯥꯏꯇꯥꯔꯦ꯫ ꯍꯣꯏꯗ, ꯑꯅꯥ ꯑꯌꯦꯛ ꯌꯥꯎꯗ꯭ꯔꯒꯗꯤ, ꯑꯅꯥ ꯑꯌꯦꯛ ꯌꯥꯎꯗꯕꯁꯦ ꯑꯁꯤꯗꯒꯤ ꯍꯦꯟꯅ ꯅꯨꯡꯉꯥꯏꯕꯁꯦ ꯁꯪꯁꯥꯔꯗ ꯀꯔꯤꯝ ꯂꯩꯈꯤꯗ꯭ꯔꯦ꯫ ꯀꯔꯤꯝ ꯂꯩꯇ꯭ꯔꯦ꯫ ꯄꯩꯁꯥ ꯂꯨꯄꯥ, ꯁꯅꯥ ꯂꯨꯄꯥ ꯃꯊꯛꯇ ꯍꯤꯞꯄꯒꯁꯨꯀꯣ, ꯃꯥꯅꯦ, ꯃꯥꯅꯦ꯫ ꯑꯅꯥꯕꯅ ꯌꯣꯝꯗꯅ ꯂꯩꯕ ꯇꯥꯔꯒꯗꯤ ꯀꯩꯗꯧꯅꯨꯡꯁꯨ ꯅꯨꯡꯉꯥꯏꯕ ꯍꯥꯏꯕꯁꯤ ꯀꯔꯤꯝ ꯐꯪꯉꯔꯣꯏ꯫ ꯅꯨꯡꯉꯥꯏꯕ ꯐꯪꯗꯦ꯫ ꯑꯗꯨ ꯍꯥꯏꯗꯤ, ꯁꯥꯟꯇꯤ ꯐꯪꯗꯦ꯫ ꯁꯥꯟꯇꯤ ꯐꯪꯗꯦ꯫ ꯑꯅꯥ ꯑꯌꯦꯛ ꯌꯥꯎꯗꯅ ꯍꯤꯡꯕꯁꯦ, ꯃꯁꯤꯗꯒꯤ ꯍꯦꯟꯅ ꯅꯨꯡꯉꯥꯏꯕꯁꯦ ꯑꯁ, ꯃꯁꯤꯅ ꯈ꯭ꯋꯥꯏꯗꯒꯤ ꯍꯦꯟꯅ ꯅꯨꯡꯉꯥꯏ꯫ ꯁꯪꯁꯥꯔꯁꯤꯗ ꯂꯩꯇꯦ ꯍꯥꯏꯕꯁꯤ ꯑꯩꯈꯣꯏ ꯑꯍꯜ ꯂꯃꯟꯁꯤꯡꯅꯁꯨ ꯑꯩꯈꯣꯏꯗ ꯑꯗꯨꯝ ꯇꯥꯛꯂꯛꯑꯕ ꯋꯥꯐꯝ꯫ ꯑꯩꯈꯣꯏ ꯏꯁꯥꯅꯁꯨ ꯃꯁꯤ ꯑꯗꯨꯝ ꯐꯦꯁ ꯇꯧꯔ ꯏꯁꯥ ꯏꯁꯥꯅꯁꯨ ꯃꯁꯤ ꯐꯦꯁ ꯇꯧꯔ ꯂꯥꯛꯑꯕꯅꯤ꯫ ꯑꯗꯣ ꯉꯁꯤ ꯑꯩꯈꯣꯏꯒꯤ ꯄ꯭ꯔꯣꯒ꯭ꯔꯥꯝ ꯑꯁꯤꯗ ꯃꯌꯥꯝꯕꯨ ꯇꯔꯥꯝꯅ ꯑꯣꯛꯆꯔꯤ꯫ ꯑꯗꯣ ꯏꯌꯥꯝꯕ, ꯂꯦꯡꯁꯤꯟꯕ ꯃꯇꯨꯡ ꯀꯨꯏꯔꯦ ꯏꯌꯥꯝꯕ ꯎꯗꯕ꯫ ꯂꯦꯡꯁꯤꯟꯕ, ꯂꯦꯡꯁꯤꯟꯕ꯫ ꯍꯣꯏ꯫ ꯑꯩꯈꯣꯏꯒꯤ ꯐꯝꯐꯝꯁꯤꯗ꯫ ꯑꯁ, ꯏꯌꯥꯝꯕꯁꯨ ꯀꯨꯏꯔꯦ ꯎꯗꯕ꯫ ꯑꯁ, ꯗꯤꯄꯦꯟ ꯎꯗꯕ ꯀꯨꯏꯔꯦ꯫ ꯃꯥ ꯂꯥꯎꯅ꯫ ꯑꯣ, ꯀꯨꯏꯔꯦ ꯎꯗꯕ꯫ ꯃꯥ ꯊꯕꯛ ꯆꯤꯟꯅꯕꯅꯤꯅ꯫ ꯃꯥꯅꯦ, ꯃꯥꯅꯦ꯫ ꯑꯩꯁꯨꯅꯦ, ꯑꯗꯨꯝ ꯊꯣꯔꯛꯀꯦ, ꯊꯣꯔꯛꯀꯦ ꯈꯟꯕꯅꯦ, ꯑꯗꯣ ꯀꯩꯅꯣ ꯇꯧꯗꯅ ꯉꯁꯥꯏ ꯃꯇꯝꯗ ꯁꯪꯗꯕ ꯍꯥꯏꯒꯗ꯭ꯔꯥ, ꯀꯩ ꯐꯪꯗꯦ, ꯍꯥꯏꯒꯗ꯭ꯔꯥ, ꯐꯪꯗꯦ, ꯀꯣ꯫ ꯐꯪꯗꯦ꯫ ꯑꯗꯨꯝ ꯉꯝꯗꯕ ꯍꯥꯏꯇꯥꯔꯦꯀꯣ꯫ ꯃꯥꯅꯦ, ꯃꯥꯅꯦ꯫ ꯅꯣꯡꯃꯇꯕꯨ ꯉꯁꯤ ꯋꯥꯔꯤ ꯋꯥꯇꯥꯏ ꯁꯥꯟꯅꯁꯦ ꯍꯥꯏꯕꯒꯤ ꯀꯩꯅꯣꯒꯁꯦ ꯌꯥꯝ ꯇꯥꯡꯅ ꯐꯪꯉꯤ ꯃꯇꯝꯗ꯫ ꯑꯆꯤꯟ ꯑꯆꯤꯟꯕ ꯏꯁꯥ ꯏꯁꯥꯒꯤ ꯑꯆꯤꯟꯕ ꯂꯩꯅꯕꯅꯤꯅ ꯍꯦꯛ ꯎꯅꯕ ꯐꯪꯗꯦ꯫ ꯑꯁ, ꯉꯁꯤ ꯑꯣꯟꯊꯣꯛ ꯊꯥꯖꯗꯅ ꯂꯩ꯫ ꯐꯝꯕꯤꯌꯨ, ꯐꯝꯕꯤꯌꯨ꯫ ꯏꯌꯥꯝꯕ ꯐꯝꯕꯤꯌꯨ, ꯐꯝꯕꯤꯌꯨ, ꯐꯝꯕꯤꯌꯨ꯫ ꯃꯁꯤ ꯏꯁꯣꯔꯒꯤ ꯀꯩꯅꯣ ꯍꯣꯏ, ꯍꯣꯏ꯫ ꯍꯥꯏꯇꯥꯔꯦ꯫ ꯏꯁꯣꯔꯅ ꯉꯁꯤ ꯁꯤꯜꯂꯛꯄ ꯍꯥꯏꯗꯨꯅꯤ, ꯅꯠꯇ꯭ꯔꯥ? ꯁꯤꯜꯂꯛꯄ ꯍꯥꯏꯗꯨꯅꯤ꯫ ꯍꯦꯛ ꯎꯅꯕ ꯐꯪꯗꯕꯅꯦ꯫ ꯌꯥꯝ ꯅꯨꯡꯉꯥꯏꯖꯔꯦ꯫ ꯅꯣꯡꯃꯗꯤ ꯀꯩꯅꯣ, ꯏꯇꯩꯃꯗꯤ ꯑꯩ ꯂꯝꯕꯤꯗ ꯎꯅꯔꯝꯃꯤꯅꯦ꯫ ꯑꯣ, ꯑꯣꯀꯦ꯫ ꯑꯗꯣ ꯑꯩꯅ ꯍꯪꯉꯤ, "ꯏꯇꯩꯃ, ꯀꯃꯥꯏꯅ ꯇꯧꯔꯤ? ꯅꯨꯡꯉꯥꯏꯔꯤꯕ?" ꯑꯗꯨꯝ ꯍꯪꯉꯦ ꯍꯥꯏꯕꯅꯦ꯫ ꯑꯗꯣ ꯃꯥꯁꯨ ꯅꯨꯡꯉꯥꯏꯔꯤ ꯑꯗꯨꯝ ꯈꯨꯝꯃꯝꯃꯤ꯫ ꯑꯗꯣ ꯑꯩꯁꯨ ꯉꯁꯥꯏꯒꯤ ꯊꯕꯛ ꯑꯆꯤꯟꯕ ꯑꯃ ꯆꯠꯄꯗꯒꯤ ꯌꯥꯝ ꯀꯨꯏꯅ ꯋꯥꯔꯤꯁꯦ ꯑꯩꯈꯣꯏꯒꯤ ꯁꯥꯡꯊꯅ ꯑꯩ ꯁꯥꯕ ꯉꯝꯗ꯭ꯔꯦ꯫ ꯑꯗꯨꯝ ꯆꯠꯂꯦ꯫ ꯑꯩꯈꯣꯏꯁꯦ ꯃꯇꯝ ꯀꯨꯏꯅ, ꯍꯥꯏꯗꯤ ꯃꯇꯝ ꯈꯔ ꯑꯩꯈꯣꯏ ꯀꯥꯏꯅꯔꯨꯕꯒꯤ ꯃꯇꯨꯡꯗꯀꯣ, ꯍꯣꯏ꯫ ꯉꯁꯤꯁꯦ ꯑꯃꯨꯛ ꯅꯧꯅ ꯄꯨꯟꯅ ꯎꯅꯕꯁꯦ, ꯑꯁꯤꯗꯒꯤ ꯍꯦꯟꯅ ꯅꯨꯡꯉꯥꯏꯕꯁꯦ ꯑꯇꯩ ꯂꯩꯈ꯭ꯔꯔꯣꯏ ꯍꯥꯏꯅ ꯈꯜꯂꯤ꯫ ꯃꯁꯤꯃꯨꯛ ꯅꯨꯡꯉꯥꯏꯕꯁꯦ ꯂꯩꯈ꯭ꯔꯔꯣꯏ, ꯑꯋꯣꯏꯕ꯫ ꯑꯗꯣ ꯌꯥꯝꯅꯁꯨ ꯅꯨꯡꯉꯥꯏꯔꯦ꯫ ꯉꯁꯤꯒꯤ ꯄ꯭ꯔꯣꯒ꯭ꯔꯥꯝ ꯑꯁꯤꯗ ꯏꯌꯥꯝꯕꯁꯨ ꯌꯥꯎꯅ ꯑꯩꯈꯣꯏ ꯑꯍꯨꯝ ꯁꯨꯅꯀꯣ, ꯄ꯭ꯔꯣꯒ꯭ꯔꯥꯝ ꯑꯁꯤ ꯆꯠꯊꯒꯗꯧꯔꯤꯕꯅꯤ꯫ ꯃꯁꯤ ꯌꯥꯝ ꯅꯨꯡꯉꯥꯏꯔꯦ꯫ ꯚ꯭ꯌꯨꯋꯔꯁꯤꯡꯗꯁꯨ ꯅꯨꯡꯉꯥꯏꯒꯅꯤ ꯍꯥꯏꯕꯒꯤ ꯆꯥꯎꯔꯕ ꯑꯥꯁꯥ ꯊꯝꯖꯔꯤ꯫ ꯑꯥꯁꯥ ꯊꯝꯖꯩ꯫ ꯑꯗꯣ ꯉꯁꯤꯒꯤ ꯄ꯭ꯔꯣꯒ꯭ꯔꯥꯝꯁꯦ ꯏꯌꯥꯝꯕꯁꯨ ꯂꯥꯛꯄꯤꯔꯦꯀꯣ꯫ ꯉꯁꯤꯒꯤ ꯄ꯭ꯔꯣꯒ꯭ꯔꯥꯝ ꯑꯁꯦ ꯑꯩꯈꯣꯏ ꯁꯨꯝ ꯍꯧꯒꯠꯅꯕ ꯁꯨꯝ ꯇꯧꯔꯁꯤꯀꯣ꯫ ꯑꯗꯣ ꯄ꯭ꯔꯣꯒ꯭ꯔꯥꯝ ꯑꯁꯤ ꯍꯧꯗ꯭ꯔꯤꯉꯩꯗ ꯏꯌꯥꯝꯕꯁꯨ ꯂꯦꯡꯕꯤꯔꯦꯀꯣ꯫ ꯏꯌꯥꯝꯕꯁꯦ ꯃꯌꯥꯝꯅꯁꯨ ꯈꯪꯕꯤꯔꯕꯅꯤ꯫ ꯏꯌꯥꯝꯕꯁꯦ ꯏꯁꯩ ꯁꯛꯄꯗꯁꯨ ꯑꯗꯨꯝ ꯁꯤꯡꯒꯔ ꯑꯃ ꯅꯠꯇ꯭ꯔꯒꯁꯨꯀꯣ, ꯏꯁꯩꯁꯦ ꯑꯁꯨꯝ ꯍꯩ ꯍꯥꯏꯕꯁꯦ ꯃꯌꯥꯝꯅ ꯁꯨꯝ ꯈꯪꯕꯤꯔꯦ꯫ ꯃꯃꯥꯡꯗꯁꯨ ꯃꯌꯥꯝꯗ ꯑꯩꯅ ꯄꯪꯍꯥꯏ ꯍꯥꯏꯕꯤꯔꯦ꯫ ꯅꯠꯇꯦ, ꯅꯠꯇꯦ꯫ ꯃꯃꯥꯡꯗꯁꯨ ꯃꯌꯥꯝꯗ ꯑꯩꯈꯣꯏꯅ ꯃꯁꯤꯒꯤ ꯏꯌꯥꯝꯕꯒꯤ ꯃꯔꯝꯗꯁꯨ ꯑꯩꯈꯣꯏ, ꯍꯥꯏꯕꯗꯤ ꯏꯁꯩꯒ ꯃꯌꯥꯝ ꯑꯃ ꯑꯩꯈꯣꯏ ꯍꯥꯞꯆꯈ꯭ꯔꯕꯅꯤ꯫ ꯃꯥꯅꯦ꯫ ꯑꯗꯣ ꯉꯁꯤꯁꯦ, ꯉꯁꯤꯒꯤ ꯄ꯭ꯔꯣꯒ꯭ꯔꯥꯝ ꯑꯁꯤ ꯍꯧꯗꯣꯛꯇ꯭ꯔꯤꯉꯩꯗ ꯃꯌꯥꯝꯒꯤ ꯅꯨꯡꯉꯥꯏꯅꯕꯒꯤꯗꯃꯛꯇ ꯏꯌꯥꯝꯕ ꯏꯁꯩ ꯑꯃꯈꯛꯇꯪ꯫ ꯏꯁꯩ ꯑꯃ ꯁꯛꯄ ꯇꯥꯔꯕ? ꯏꯁꯩ ꯑꯃꯈꯛꯇꯪ ꯏꯌꯥꯝꯕꯅ꯫ ꯍꯣꯏ, ꯑꯦꯟꯇꯔꯇꯦꯟꯃꯦꯟ꯫ ꯑꯦꯟꯇꯔꯇꯦꯟꯃꯦꯟ ꯑꯣꯏꯅꯕꯒꯤꯗꯃꯛꯇꯅꯤ꯫ ꯍꯣꯏꯅꯦ, ꯑꯩꯈꯣꯏꯒꯤ ꯚ꯭ꯌꯨꯋꯔ ꯃꯌꯥꯝꯁꯤꯡꯗ ꯑꯩꯈꯣꯏꯒꯤ ꯊꯃꯣꯏꯁꯦ ꯉꯁꯥꯏꯒꯤ ꯃꯀꯥ ꯂꯥꯝꯅ ꯍꯔꯥꯎ ꯅꯨꯡꯉꯥꯏꯕ ꯄꯣꯛꯅꯅꯕꯒꯤꯗꯃꯛꯇꯅꯦꯕꯀꯣ꯫ ꯃꯥꯅꯦ꯫ ꯍꯔꯥꯎ ꯅꯨꯡꯉꯥꯏꯕ꯫ ꯍꯣꯏ꯫ ꯃꯥꯅꯦ꯫ ꯏꯁꯩ ꯍꯥꯏꯕꯁꯤꯗꯤ ꯍꯦꯛ ꯇꯥꯕꯒ ꯃꯌꯥꯝ ꯄꯨꯝꯅꯃꯛꯁꯨ꯫ ꯑꯗꯨ ꯏꯁꯩ ꯑꯩ ꯁꯛꯈꯤꯗꯕꯗꯤ ꯀꯨꯏꯔꯦꯀꯣ꯫ ꯃꯇꯦꯛ ꯑꯃꯇꯪ ꯑꯩꯈꯣꯏ ꯅꯨꯡꯉꯥꯏꯕ ꯐꯣꯡꯗꯣꯛꯄ ꯑꯣꯏꯅ ꯑꯃꯇꯪ, ꯃꯇꯦꯛ ꯑꯃꯇꯪ꯫ ꯃꯇꯦꯛ ꯑꯃꯇꯪ ꯏꯌꯥꯝꯕꯅ ꯇꯧꯕꯤꯔꯝꯃꯣ꯫ ꯏꯁꯩꯁꯦ ꯀꯔꯤ ꯑꯣꯏꯅ ꯁꯛꯁꯤꯒꯦ? ꯍꯤꯟꯗꯤ ꯁꯛꯁꯤꯔꯥ ꯅꯠꯇ꯭ꯔꯒꯅ ꯑꯩꯈꯣꯏꯒꯤ ꯏꯁꯥꯒꯤ ꯂꯣꯟ, ꯑꯩꯈꯣꯏ ꯃꯩꯇꯩꯂꯣꯟꯁꯦ ꯑꯁꯤꯒꯤ ꯁꯛꯁꯤꯔꯥ? ꯑꯗꯨꯝ ꯍꯥꯏꯕꯤꯌꯨ꯫ ꯑꯩꯒꯤ ꯃꯣꯠꯇꯗꯤꯀꯣ, ꯃꯩꯇꯩꯂꯣꯟ ꯁꯛꯄꯅ ꯐꯒꯗ꯭ꯔꯥ ꯍꯥꯏꯅ ꯈꯜꯂꯤ꯫ ꯀꯩꯅꯣꯗꯤ ꯃꯩꯇꯩꯂꯣꯟꯁꯦ ꯁꯛꯄ ꯇꯥꯔꯒꯗꯤ ꯑꯍꯜ ꯂꯃꯟꯁꯤꯡꯅ ꯇꯥꯕꯗꯁꯨ ꯑꯗꯨꯝ ꯑꯁꯨꯝ ꯃꯣꯏꯅ ꯈꯪꯕꯁꯨ ꯉꯝꯃꯦ, ꯉꯝꯃꯦ꯫ ꯃꯣꯏꯁꯨ ꯅꯨꯡꯉꯥꯏꯖꯔꯦ꯫ ꯑꯗꯣ ꯈꯤꯇꯪ ꯑꯩꯈꯣꯏꯒꯤ ꯑꯔꯤꯕ ꯏꯁꯩ ꯑꯣꯏꯅ ꯁꯨꯝ ꯇꯧꯁꯤ꯫ ꯑꯔꯤꯕꯗ? ꯑꯔꯤꯕ꯫ ꯑꯔꯤꯕ ꯏꯁꯩꯗ꯫ ꯑꯔꯤꯕꯗ ꯍꯥꯏꯕ ꯇꯥꯔꯒꯗꯤꯀꯣ, ꯑꯩꯅ ꯌꯥꯝꯅ ꯄꯥꯝꯖꯕ ꯑꯉꯥꯡ ꯑꯣꯏꯔꯤꯉꯩꯗꯒꯤ ꯑꯩꯈꯣꯏꯒꯤ ꯀꯩꯅꯣ ꯈꯪꯉꯤꯗꯅ, ꯑꯍꯩꯕꯝ ꯁ꯭ꯌꯥꯝꯁꯦ꯫ ꯈꯪꯉꯦ, ꯇꯥꯔꯦ꯫ ꯑꯍꯩꯕꯝ ꯁ꯭ꯌꯥꯝꯁꯦ ꯑꯩꯅ ꯍꯦꯛ ꯑꯩꯈꯣꯏ ꯑꯉꯥꯡ ꯑꯣꯏꯔꯤꯉꯩꯗꯒꯤ ꯃꯥꯒꯤ ꯏꯁꯩ ꯇꯥꯕꯗ ꯑꯩꯒꯤ ꯊꯃꯣꯏꯗ ꯑꯩꯈꯣꯏꯒꯤ ꯇꯨꯖꯨꯡꯕ ꯐꯥꯎꯅ ꯍꯥꯏꯗꯤ ꯅꯨꯡꯉꯥꯏꯕ ꯄꯣꯛꯏ ꯃꯥꯒꯤ ꯏꯁꯩꯁꯦ ꯇꯥꯕꯗꯀꯣ꯫ ꯃꯥꯒꯤ ꯑꯩꯈꯣꯏꯒꯤ ꯚꯣꯏꯁ, ꯑꯗꯨꯒꯤ ꯃꯥꯅ ꯄꯥꯜꯂꯤꯕ ꯑꯩꯈꯣꯏꯒꯤ ꯁꯨꯔꯒꯁꯦ ꯑꯩꯈꯣꯏꯒꯤ ꯌꯥꯝꯅ ꯑꯩꯈꯣꯏꯒꯤ ꯅꯤꯄꯥꯒꯤ ꯈꯣꯟꯖꯦꯜꯗ ꯑꯩꯈꯣꯏꯒꯤ ꯌꯥꯝ ꯂꯦꯝꯕ ꯁꯨꯔ ꯍꯥꯏꯇꯥꯔꯦꯀꯣ꯫ ꯌꯥꯝ ꯂꯦꯝꯅ ꯁꯛꯄ꯫ ꯑꯩꯈꯣꯏ ꯏꯁꯩꯁꯦ ꯑꯩꯈꯣꯏ ꯌꯥꯡꯗꯕ ꯍꯥꯏꯇꯥꯔꯦ, ꯌꯥꯝ ꯂꯨꯝ ꯂꯨꯝ ꯂꯥꯎꯕ, ꯑꯩꯈꯣꯏ ꯌꯥꯝ ꯐꯖꯕ ꯁꯨꯔꯗ ꯄꯥꯜꯂꯒ ꯌꯥꯝ ꯑꯂꯦꯝꯕ ꯍꯥꯏꯕꯗꯨ ꯑꯣꯏ ꯃꯥꯒꯤ ꯁꯩꯍꯦꯛ ꯁꯩꯗ, ꯑꯗꯨꯒꯤ ꯚꯣꯏꯁꯀꯁꯦꯀꯣ꯫ ꯑꯩ ꯌꯥꯝ ꯄꯥꯝꯖꯩ꯫ ꯑꯍꯩꯕꯝ ꯁ꯭ꯌꯥꯝꯁꯤꯗꯤ ꯑꯩꯈꯣꯏꯒꯤ ꯏꯟꯗꯤꯌꯥꯒꯤ ꯑꯣꯏꯅ ꯍꯥꯏꯕꯗꯀꯣ, ꯍꯣꯏ꯫ ꯑꯩꯈꯣꯏ ꯃꯍꯃꯗ ꯔꯐꯤꯒꯨꯝꯕꯅꯤ꯫ ꯃꯍꯃꯗ ꯔꯐꯤꯅꯤ ꯍꯥꯏꯕ ꯌꯥꯏ꯫ ꯌꯦꯁ꯫ ꯑꯩꯈꯣꯏ ꯃꯩꯇꯩꯒꯤ ꯑꯣꯏꯅꯅꯦ, ꯃꯍꯃꯗ ꯔꯐꯤꯅꯦꯕ꯫ ꯃꯥꯅꯤ, ꯃꯥꯅꯤ꯫ ꯑꯗꯣ ꯑꯁ, ꯑꯩꯗꯤ ꯌꯥꯝ ꯄꯥꯝꯖꯈ꯭ꯔꯦ ꯃꯥꯒꯤ ꯏꯁꯩꯁꯤꯗꯤ꯫ ꯈꯣꯟꯗꯥ, ꯃꯥꯒꯤ ꯁꯩꯁꯛꯁꯦ ꯇꯥꯕꯗ ꯑꯩꯈꯣꯏ ꯌꯥꯝꯅ ꯐꯖꯩꯌꯦꯕ꯫ ꯌꯥꯝ ꯄꯦꯟꯕ ꯑꯃ꯫ ꯑꯗꯨꯅ ꯑꯩꯅ ꯃꯁꯤ ꯑꯩꯈꯣꯏꯒꯤ ꯃꯅꯤꯄꯨꯔꯤ ꯁꯤꯡꯒꯔꯁꯤꯡꯗꯀꯣ ꯈ꯭ꯋꯥꯏꯗꯒꯤ ꯑꯩꯅ ꯄꯥꯝꯖꯕ ꯑꯩꯈꯣꯏꯒꯤ ꯐꯦꯚꯔꯦꯠ ꯁꯤꯡꯒꯔ ꯍꯥꯏꯇꯥꯔꯒꯗꯤ ꯑꯩ ꯃꯥ ꯍꯥꯏꯖꯅꯤꯡꯉꯦꯕꯀꯣ꯫ ꯑꯩ ꯌꯥꯝ ꯄꯥꯝꯖꯩꯌꯦꯕ꯫ ꯑꯗꯣ ꯑꯩꯅ ꯃꯁꯤ ꯑꯩꯈꯣꯏ ꯀꯩꯅꯣꯒꯤ ꯍꯥꯏ ꯁ꯭ꯀꯨꯜꯒꯤ ꯂꯥꯏꯐꯇꯅꯦ, ꯑꯩꯅ ꯑꯩꯈꯣꯏꯒꯤ 15 ꯑꯥꯒꯁ ꯑꯣꯏꯔ ꯃꯥꯜꯂꯦ ꯃꯁꯦ꯫ ꯑꯗꯨꯒꯤ ꯄ꯭ꯔꯣꯒ꯭ꯔꯥꯝꯁꯤꯗ ꯑꯩꯈꯣꯏꯒꯤ ꯑꯣꯖꯥꯁꯤꯡ ꯑꯃꯗꯤ ꯑꯩꯈꯣꯏꯒꯤ ꯁꯥꯇ꯭ꯔ ꯑꯩꯈꯣꯏ ꯏꯃꯥꯟꯅꯕ ꯃꯌꯥꯝꯁꯤꯡ ꯑꯁꯤꯅ ꯑꯩꯒꯤ ꯐꯪꯁꯟꯁꯤꯗ ꯏꯁꯩ ꯁꯛꯇꯕ ꯌꯥꯗꯦꯅ ꯍꯥꯏꯕꯗꯤ ꯑꯩꯅ ꯏꯁꯩ ꯁꯛꯈꯤ ꯃꯁꯤꯒꯤ ꯀꯩꯅꯣꯁꯤꯗ꯫ ꯏꯁꯩꯁꯦ ꯏꯁꯥ ꯑꯍꯥꯟꯕꯗ ꯑꯃꯈꯛ ꯁꯛꯄꯗꯒꯤ ꯃꯗꯒꯤ ꯏꯁꯩꯁꯤ ꯑꯗꯨꯝ ꯐꯖꯕꯗꯒꯤ ꯃꯊꯪ ꯃꯊꯪ ꯑꯩ ꯏꯁꯩ ꯑꯍꯨꯝꯒꯨꯝꯕꯁꯦ ꯀꯟꯇꯤꯅ꯭ꯌꯨ ꯁꯛꯈꯤꯑꯕꯀꯣ꯫ ꯃꯗꯨꯁꯨ ꯀꯩꯅꯣꯅꯤ, ꯑꯩꯈꯣꯏꯒꯤ ꯍꯧꯖꯤꯛ ꯑꯩꯅ ꯍꯥꯏꯔꯤꯕ ꯑꯩꯈꯣꯏ ꯑꯦꯜꯕꯝ ꯁ꯭ꯌꯥꯝꯒꯤ ꯏꯁꯩ, ꯀꯔꯝꯕ ꯐꯤꯂꯝꯅꯣꯗꯣ? ꯑꯍꯥꯟꯕꯗ ꯀꯩꯅꯣ, ꯋꯥꯡꯃ ꯋꯥꯡꯃ, ꯑꯗꯨꯗꯩ ꯃꯊꯪꯗꯅ ꯀꯩꯅꯣ, ꯑꯣꯂꯥꯡꯊꯛꯀꯤ ꯋꯥꯡꯃꯗꯁꯨ꯫ ꯑꯩꯅ ꯌꯥꯝꯅ ꯑꯩꯒꯤ ꯄꯥꯝꯖꯕ ꯏꯁꯩꯁꯤꯡ ꯑꯣꯏꯅ ꯊꯣꯛꯈꯤꯕꯀꯣ꯫ ꯑꯗꯣ ꯑꯩ ꯍꯧꯖꯤꯛ ꯅꯣꯏꯅ ꯉꯁꯥꯏꯒꯤ ꯁꯛꯎ ꯍꯥꯏꯔꯕꯅꯤꯅꯀꯣ꯫ ꯐꯔꯦꯅꯦ, ꯑꯗꯣ ꯑꯩ ꯏꯌꯥꯝꯕꯗ ꯏꯁꯩ ꯑꯃꯈꯛꯇꯪ ꯍꯥꯏꯖꯒꯦ꯫ ꯑꯍꯩꯕꯝ ꯁ꯭ꯌꯥꯝꯒꯤ, ꯀꯔꯤꯅꯣ ꯃꯥꯒꯤ ꯏꯁꯩꯗꯨꯕꯨ? ꯃꯥꯡꯗ ꯐꯝꯂꯤꯕꯤ ꯁꯛꯈꯪꯗꯕꯤ ꯍꯥꯏꯅ ꯁꯛꯄ ꯏꯁꯩ ꯑꯃꯈꯛ ꯂꯩꯕꯅꯦ꯫ ꯑꯣꯂꯥꯡꯊꯛ ꯋꯥꯡꯃ꯫ ꯑꯣꯂꯥꯡꯊꯛ ꯋꯥꯡꯃꯗꯣ꯫ ꯑꯣꯂꯥꯡꯊꯛ ꯋꯥꯡꯃ꯫ ꯀꯔꯤ ꯏꯁꯩ ꯁꯛꯎꯒꯦ? ꯀꯔꯤ ꯏꯁꯩ ꯁꯛꯎꯒꯦ? ꯃꯥꯡꯗ ꯐꯝꯂꯤꯕꯤ ꯁꯛꯈꯪꯗꯕꯤ ꯍꯥꯏꯅ ꯏꯁꯩ ꯑꯃ ꯂꯩꯕꯅꯦ꯫ ꯃꯁꯤ ꯑꯩ ꯌꯥꯝ ꯄꯥꯝꯖꯕ ꯏꯁꯩꯅꯦ꯫ ꯑꯁ, ꯃꯗꯨꯗꯤ ꯌꯥꯝ ꯐꯖꯕ ꯏꯁꯩꯅꯤ꯫ ꯏꯌꯥꯝꯕꯅ ꯃꯁꯤ ꯈꯛꯇꯗꯤ ꯃꯌꯥꯝꯒꯤ ꯌꯦꯡꯉꯒ ꯃꯁꯤ ꯈꯛꯇꯗꯤ ꯏꯌꯥꯝꯕꯅ ꯇꯧꯕꯤꯔꯝꯃꯨ꯫ ꯃꯇꯦꯛ ꯑꯃꯇꯪ꯫ ꯃꯇꯦꯛ ꯑꯃꯇꯪ꯫ ꯌꯥꯝ ꯁꯥꯡꯅ ꯅꯠꯇ꯭ꯔꯒꯁꯨ꯫ ꯐꯔꯦ, ꯑꯩꯅ ꯃꯥꯒꯤꯗꯃꯛ ꯌꯧꯕ ꯉꯝꯒꯅꯤ ꯍꯥꯏꯕꯗꯤ ꯊꯥꯖꯕꯗꯤ ꯋꯥꯠꯂꯤꯀꯣ꯫ ꯉꯁꯥꯏꯒꯤ ꯃꯥꯁꯦ ꯌꯥꯝ ꯃꯥꯅꯦ, ꯃꯥꯅꯦ꯫ ꯑꯦꯛꯗꯝ ꯑꯩꯈꯣꯏꯒꯤ ꯔꯤꯅꯥꯎꯟ ꯀꯩꯅꯣ ꯍꯥꯏꯇꯥꯔꯦꯀꯣ, ꯁꯤꯡꯒꯔꯅꯦ ꯃꯥꯁꯦ꯫ Renown, renown. ꯑꯗꯨ ꯐꯔꯦ, ꯑꯩ ꯑꯗꯨꯝ ꯑꯦꯛꯁꯂꯦꯟ ꯑꯣꯏꯕ꯫ ꯈꯤꯇꯪ ꯃꯇꯦꯛ ꯑꯃꯇ ꯑꯗꯨꯝ ꯉꯝꯖꯒꯦꯀꯣ꯫ ꯀꯔꯤ ꯏꯁꯩ ꯁꯛꯎꯒꯦ? ꯀꯔꯤ ꯏꯁꯩ ꯁꯛꯎꯒꯦ? ꯃꯥꯡꯗ ꯐꯝꯂꯤꯕꯤ ꯁꯛꯈꯪꯗꯕꯤ, ꯃꯥꯡꯗ ꯐꯝꯂꯤꯕꯤ ꯁꯛꯈꯪꯗꯕꯤ, ꯀꯔꯤ ꯏꯁꯩ ꯁꯛꯎꯒꯦ? ꯅꯤꯡꯖꯕ ꯑꯥꯁꯥ ꯀꯥꯏꯈꯤꯕ ꯀꯨꯏꯔꯦ, ꯅꯤꯡꯖꯕ ꯑꯥꯁꯥ ꯀꯥꯏꯈꯤꯕ ꯀꯨꯏꯔꯦ, ꯄꯥꯝꯖꯕ ꯁꯩꯁꯛꯁꯨ ꯀꯥꯎꯈꯤꯕ ꯀꯨꯏꯔꯦ꯫ ꯂꯧꯅꯝꯕꯤ ꯀꯅꯥꯒꯤ ꯃꯤꯁꯨꯝꯕ ꯂꯥꯏꯋꯥꯅ ꯃꯥꯡꯍꯟꯕꯤꯔꯦ, ꯀꯥꯎꯍꯟꯕꯤꯔꯦ ꯑꯩꯒꯤ ꯏꯁꯩꯒꯤ ꯁꯨꯔ, ꯑꯩꯒꯤ ꯁꯨꯔ꯫ ꯀꯔꯤ ꯏꯁꯩ ꯁꯛꯎꯒꯦ ꯃꯥꯡꯗ ꯐꯝꯂꯤꯕꯤ ꯁꯛꯈꯪꯗꯕꯤ, ꯃꯥꯡꯗ ꯐꯝꯂꯤꯕꯤ ꯁꯛꯈꯪꯗꯕꯤ, ꯀꯔꯤ ꯏꯁꯩ ꯁꯛꯎꯒꯦ? ꯑꯩ ꯃꯁꯤ ꯑꯩꯈꯣꯏꯒꯤ ꯌꯥꯝ ꯇꯦꯟꯅ ꯂꯣꯏꯁꯤꯟꯖꯔꯦ꯫ ꯑꯟꯇꯔꯥ ꯑꯃꯒꯗꯤ ꯋꯥꯠꯂꯤꯕꯀꯣ꯫ ꯑꯗꯨꯝ ꯑꯁꯤꯗ ꯑꯗꯨꯝ ꯂꯣꯏꯁꯤꯜꯂꯁꯤꯀꯣ꯫ ꯌꯥꯝ ꯐꯖꯔꯦ, ꯌꯥꯝ ꯐꯖꯔꯦ꯫ ꯑꯁꯤ ꯏꯁꯩꯁꯤꯗ ꯅꯠꯇꯦ꯫ ꯑꯩꯈꯣꯏꯒꯤ ꯋꯥꯔꯤ ꯃꯔꯛ ꯊꯠꯅꯀꯣ, ꯏꯁꯩ ꯑꯃꯈꯛꯁꯨ ꯏꯌꯥꯝꯕꯗꯒꯤ ꯇꯥꯕꯤꯕ ꯐꯪꯕꯤꯒꯅꯤ꯫ ꯃꯌꯥꯝ ꯄ꯭ꯔꯣꯒ꯭ꯔꯥꯝ ꯑꯁꯤ ꯂꯣꯏꯕ ꯐꯥꯎꯕ ꯌꯦꯡꯕꯤꯌꯨ ꯍꯥꯏꯕꯁꯤ ꯑꯩꯍꯥꯛꯅ ꯃꯌꯥꯝꯗ ꯈꯨꯠ ꯂꯣꯟꯅꯔꯒ ꯍꯥꯏꯖꯔꯤ꯫ ꯑꯗꯣ ꯄ꯭ꯔꯣꯒ꯭ꯔꯥꯝꯁꯤ ꯑꯩꯈꯣꯏ ꯍꯧꯅꯕ ꯇꯧꯔꯁꯤꯀꯣ꯫ ꯍꯧꯔꯁꯤ꯫ ꯄ꯭ꯔꯣꯒ꯭ꯔꯥꯝꯁꯤ ꯍꯧꯕꯁꯤꯗ ꯑꯩ ꯏꯌꯥꯝꯕꯗ, ꯑꯩꯈꯣꯏ ꯏꯌꯥꯝꯕ ꯁꯦꯟꯖꯝ ꯃꯦꯘꯖꯤꯠꯀꯤ ꯃꯐꯝꯗ ꯑꯩ ꯋꯥꯍꯪ ꯑꯃꯈꯛ ꯑꯩ ꯑꯍꯥꯟꯕ ꯑꯣꯏꯅ ꯑꯩ ꯍꯪꯖꯒꯦ꯫ ꯃꯗꯨꯗꯤ ꯃꯁꯤ ꯃꯌꯥꯝꯗꯁꯨ ꯌꯥꯝ ꯀꯥꯟꯅꯒꯗꯕ ꯋꯥꯍꯪ ꯑꯃ ꯑꯣꯏꯒꯗ꯭ꯔꯥ ꯍꯥꯏꯅ ꯈꯜꯂꯤ꯫ ꯑꯗꯣ ꯋꯥꯍꯪꯁꯤ ꯁꯤꯅꯤ꯫ ꯑꯩꯈꯣꯏꯒꯤ ꯍꯧꯖꯤꯛ ꯍꯧꯖꯤꯛꯁꯤ ꯑꯩꯈꯣꯏꯒꯤ ꯑꯍꯟ ꯅꯍꯥ ꯈꯥꯏꯗꯦꯀꯣ, ꯍꯧꯖꯤꯛꯁꯤ ꯄꯣꯛ ꯍꯧꯕꯒꯤ ꯀꯩꯅꯣ ꯑꯃꯈꯛ ꯂꯥꯛꯏꯀꯣ, ꯑꯩꯈꯣꯏ ꯁꯝꯗ ꯄꯣꯛ ꯍꯧꯕꯁꯦ꯫ ꯃꯁꯤ ꯍꯧꯖꯤꯛ ꯅꯍꯥ ꯐꯥꯎꯕ ꯍꯧꯖꯤꯛ ꯄꯣꯛ ꯍꯧꯕꯁꯦ ꯃꯁꯤꯡ ꯌꯥꯝꯃꯦ꯫ ꯑꯗꯣ ꯑꯩ ꯎꯕ ꯐꯪꯉꯤꯁꯦ꯫ ꯃꯥꯅꯤ, ꯃꯥꯅꯤ꯫ ꯑꯗꯣ ꯑꯩꯈꯣꯏ ꯆꯍꯤ ꯃꯇꯥꯡ ꯅꯠꯇꯕꯗꯀꯣ꯫ ꯆꯍꯤ ꯃꯇꯥꯡ ꯅꯠꯇꯕꯗ꯫ ꯌꯥꯝꯅ ꯅꯧꯕ ꯆꯍꯤ ꯃꯇꯥꯡꯗꯁꯨ ꯑꯗꯨꯝ ꯑꯉꯥꯡꯁꯤꯡ, ꯅꯨꯄꯤ ꯈꯪꯗꯦ, ꯅꯤꯄꯥ ꯈꯪꯗꯦ, ꯄꯣꯛ ꯍꯧꯕꯁꯦ ꯑꯉꯥꯡꯁꯤꯡꯗ ꯍꯧꯕ ꯌꯥꯝ ꯊꯦꯡꯅꯖꯩꯀꯣ꯫ ꯊꯦꯡꯅꯖꯔꯦ꯫ ꯑꯗꯣ ꯄꯣꯛ ꯍꯧꯕꯁꯤꯗꯒꯤ ꯑꯩꯈꯣꯏ ꯀꯃꯥꯏꯅ ꯃꯁꯤ ꯍꯧꯔꯛꯀꯗꯕꯗꯒꯤ ꯉꯥꯛꯊꯣꯛꯄ ꯉꯝꯒꯗꯒꯦ ꯍꯥꯏꯕꯁꯤ ꯑꯩ ꯏꯌꯥꯝꯕꯅ ꯃꯇꯦꯛ ꯑꯃꯈꯛꯇꯪ, ꯏꯌꯥꯝꯕꯅ ꯃꯁꯤꯒꯤ ꯃꯔꯝꯁꯦ ꯑꯃꯨꯛꯇꯪ ꯊꯝꯕꯤꯌꯨ꯫ ꯍꯥꯏꯖꯒꯦ꯫ ꯑꯩꯈꯣꯏꯒꯤ ꯆꯍꯤ ꯅꯧꯔꯤꯕ ꯃꯤ ꯑꯣꯏꯔꯁꯨ, ꯆꯍꯤ ꯅꯧꯔꯤꯕ ꯑꯉꯥꯡ ꯑꯣꯏꯔꯁꯨꯅꯦ, ꯆꯍꯤ 17, 18 ꯑꯣꯏꯔꯒꯁꯨ ꯑꯗꯨꯝ ꯄꯣꯛ ꯍꯧꯕꯁꯦ ꯑꯗꯨꯝ ꯑꯌꯥꯝꯕꯅ ꯁꯨꯝ ꯑꯩꯈꯣꯏꯒꯤ ꯃꯇꯝꯁꯤꯒꯤ ꯃꯇꯨꯡ ꯏꯟꯅ ꯌꯥꯎꯏ꯫ ꯑꯣꯛ ꯍꯧꯕ ꯈꯣꯠꯄ꯫ ꯌꯥꯎꯏ, ꯌꯥꯎꯏ, ꯌꯥꯎꯏ꯫ ꯑꯣꯛꯀꯤ ꯃꯣꯔꯣꯛ ꯑꯣꯏꯅ ꯍꯧꯕ, ꯃꯥꯏ ꯆꯍꯤ ꯃꯇꯥꯡꯒ ꯆꯥꯟꯅꯗꯕ ꯍꯥꯏꯇꯥꯔꯦ꯫ ꯃꯥꯅꯦ, ꯃꯥꯅꯦ꯫ ꯑꯗꯨꯒꯨꯝꯕꯁꯨ ꯌꯥꯝ ꯑꯣꯏꯒꯜꯂꯤ꯫ ꯌꯥꯝ ꯑꯣꯏꯒꯜꯂꯤ, ꯑꯣꯏꯒꯜꯂꯤ꯫ ꯑꯩꯈꯣꯏ ꯄꯣꯔꯣꯝ ꯍꯧꯕ ꯍꯥꯏꯁꯤꯗꯤ ꯑꯗꯨꯝ ꯌꯦꯡꯕꯗ ꯍꯥꯏꯐꯦꯠ, ꯀꯩꯅꯣ, ꯆꯍꯤ ꯅꯧꯔꯒꯁꯨꯅꯦ, ꯄꯣꯛꯁꯦ ꯐꯖꯅ ꯍꯧꯔꯒꯗꯤ ꯑꯍꯟ ꯑꯣꯏꯅ ꯑꯗꯨꯝ ꯎꯕꯅꯦ꯫ ꯎꯏ, ꯎꯏ, ꯃꯥꯅꯦ, ꯃꯥꯅꯦ꯫ ꯆꯍꯤ ꯌꯥꯝꯕ ꯑꯣꯏꯅ ꯈꯜꯂꯦ꯫ ꯂꯩ, ꯂꯩ, ꯂꯩ꯫ ꯑꯗꯨꯃꯥꯏꯅ ꯑꯩꯈꯣꯏꯒꯤ ꯃꯤꯑꯣꯏꯕꯒꯤ ꯑꯩꯈꯣꯏꯒꯤ ꯀꯩꯅꯣꯁꯦ, ꯑꯩꯈꯣꯏꯒꯤ ꯍꯛꯆꯥꯡ, ꯑꯩꯈꯣꯏꯒꯤ ꯄꯨꯝꯅꯃꯛ ꯕꯣꯗꯤ ꯃꯌꯥꯝ, ꯑꯗꯨꯒꯤ ꯑꯩꯈꯣꯏꯒꯤ ꯃꯥꯏꯊꯣꯡꯒꯁꯦꯀꯣ, ꯑꯩꯈꯣꯏ ꯁꯝꯅ ꯑꯩꯈꯣꯏꯒꯤ ꯀꯩꯅꯣꯁꯦ, ꯂꯩꯇꯦꯡꯁꯦ ꯐꯖꯕ ꯑꯣꯏꯍꯜꯂꯦ ꯍꯥꯏꯕꯅꯦ꯫ ꯑꯣꯏꯍꯜꯂꯦ, ꯑꯣꯏꯍꯜꯂꯦ꯫ ꯁꯝ ꯍꯥꯏꯁꯤ ꯌꯥꯝꯅ ꯃꯤꯑꯣꯏꯕꯒꯤ ꯑꯩꯈꯣꯏꯒꯤ ꯌꯥꯝ ꯇꯉꯥꯏ ꯐꯗꯅ ꯐꯖꯕ ꯃꯥꯏꯊꯣꯡꯒꯤ ꯁꯦꯝ ꯁꯥꯕ ꯑꯃꯈꯛꯅꯤꯀꯣ꯫ ꯃꯥꯅꯤ꯫ ꯁꯝꯁꯤꯅ ꯍꯥꯏꯐꯦꯠ ꯃꯦꯟ ꯑꯣꯏꯅ ꯑꯩꯈꯣꯏꯒꯤ ꯚꯥꯔꯠ, ꯑꯩꯈꯣꯏ ꯏꯟꯗꯤꯌꯥꯁꯤꯒꯗꯤꯀꯣ, ꯁꯝ ꯃꯨꯕꯁꯦ ꯆꯠꯅꯕꯅꯤꯅ, ꯁꯝꯁꯦ ꯉꯧꯊꯣꯔꯛꯄꯗ ꯃꯤꯁꯦ ꯑꯍꯟ ꯑꯣꯏꯅ ꯎꯔꯦꯀꯣ꯫ ꯑꯍꯟ ꯑꯣꯏꯅ ꯎꯔꯦ꯫ ꯑꯗꯩ ꯐꯣꯔꯦꯟꯗꯒꯗꯤ ꯉꯧꯔꯒ, ꯉꯧꯕꯁꯦ ꯆꯠꯅꯩ ꯀꯥꯏꯅꯁꯨ ꯍꯥꯏꯅꯩ꯫ ꯃꯥꯅꯤ, ꯃꯥꯅꯤ꯫ ꯉꯧꯔꯗꯤ ꯑꯃꯨꯛ ꯍꯦꯟꯅ ꯐꯖꯔꯦ꯫ ꯃꯥꯅꯤ, ꯃꯥꯅꯤ꯫ ꯃꯥꯒꯤ ꯂꯝꯗꯗꯤꯀꯣ꯫ ꯑꯃꯦꯔꯤꯀꯥꯒꯨꯝꯕꯗ, ꯀꯅꯥꯗꯥꯒꯨꯝꯕ, ꯏꯪꯂꯟꯒꯨꯝꯕ, ꯃꯣꯏ ꯁꯣꯝꯗꯗꯤ ꯉꯧꯔꯗꯤ ꯃꯣꯏ, ꯑꯗꯣ ꯃꯣꯏ ꯐꯖꯕꯅꯤ꯫ ꯑꯗꯣ ꯑꯩꯈꯣꯏ ꯏꯟꯗꯤꯌꯥꯗꯗꯤ, ꯑꯩꯈꯣꯏ ꯚꯥꯔꯠꯁꯤꯗꯗꯤꯀꯣ, ꯁꯝꯁꯦ ꯉꯧꯈ꯭ꯔꯒꯗꯤ ꯃꯤꯁꯦ ꯑꯍꯟ ꯑꯣꯏꯅ ꯎꯏꯌꯦꯕ꯫ ꯑꯍꯟ ꯑꯣꯏꯅ ꯎꯏꯌꯦ꯫ ꯑꯗꯨꯒꯤ ꯋꯥꯔꯤꯅꯤ꯫ ꯃꯣꯏ ꯃꯗꯨ ꯄꯥꯝꯅꯗꯦ, ꯄꯣꯛ ꯍꯧꯕ꯫ ꯄꯥꯝꯅꯗꯦ꯫ ꯑꯗꯣ ꯃꯁꯤ ꯑꯩꯅ ꯑꯗꯨꯝ ꯈꯪꯖꯕꯗꯅꯦ, ꯑꯩꯈꯣꯏ ꯄꯣꯛ ꯍꯧꯕꯁꯦ ꯅꯍꯥ ꯑꯣꯏꯅ ꯁꯨꯝ ꯄꯣꯛ ꯍꯧꯕ ꯈꯣꯠꯄꯁꯦ ꯈꯤꯇꯪ ꯍꯧꯔꯛꯄ ꯃꯇꯝꯗ ꯑꯩꯈꯣꯏꯅ ꯉꯥꯛꯊꯣꯛꯍꯧꯕ ꯍꯥꯏꯇꯥꯔꯦꯀꯣ, ꯐꯅꯕꯒꯤ ꯀꯩꯅꯣꯁꯦ ꯑꯩꯅ ꯑꯗꯨꯝ ꯈꯪꯖꯕꯗꯅꯦ, ꯑꯩꯈꯣꯏꯒꯤ ꯍꯩꯒ꯭ꯔꯨꯁꯦ, ꯑꯩꯈꯣꯏ ꯑꯗꯨꯝ ꯍꯩꯒ꯭ꯔꯨ ꯑꯗꯨꯝ ꯐꯪꯉꯤꯅ, ꯑꯩꯈꯣꯏꯒꯤ ꯀ꯭ꯂꯕꯇꯁꯨ ꯑꯗꯨꯝ ꯂꯝꯕꯤꯗ ꯀꯩꯗ ꯑꯩꯈꯣꯏ ꯍꯩꯒ꯭ꯔꯨ ꯐꯪꯉꯤ꯫ ꯐꯪꯉꯤ, ꯐꯪꯉꯤ꯫ ꯍꯩꯒ꯭ꯔꯨꯁꯦ ꯑꯩꯈꯣꯏ ꯌꯥꯝ ꯅꯧꯔꯤꯉꯩ ꯅꯠꯇꯦ, ꯍꯥꯏꯐꯦꯠ ꯑꯩꯈꯣꯏꯒꯤ ꯂꯤꯔꯛꯄ ꯃꯥꯏ ꯃꯄꯨꯡ ꯃꯔꯩ ꯐꯥꯅ ꯃꯨꯜꯂꯛꯄꯒꯤ ꯃꯇꯝ ꯑꯃ ꯂꯩꯕꯅꯦ꯫ ꯑꯗꯣ ꯈꯔ ꯂꯧꯕꯤꯔꯒ ꯑꯩꯈꯣꯏꯒꯤ ꯈꯥꯡ ꯑꯁꯥꯕꯗꯅꯦ, ꯈꯥꯡ ꯑꯁꯥꯕꯗ ꯑꯩꯈꯣꯏꯒꯤ ꯀꯪꯅ ꯉꯧꯊꯣꯛꯄꯤꯔꯣ꯫ ꯑꯗꯩ ꯀꯪꯅ, ꯑꯗꯩ ꯌꯥꯔꯤꯉꯩ ꯃꯀꯨꯞ ꯇꯥꯅ ꯉꯥꯏꯈꯣ, ꯉꯧꯔꯣ꯫ ꯑꯩꯈꯣꯏ ꯍꯩꯒ꯭ꯔꯨꯁꯦ ꯈꯥꯡꯗ ꯈꯥꯡꯗ ꯉꯧꯊꯣꯛ, ꯊꯥꯎ ꯌꯥꯎꯗꯕꯤꯗ? ꯊꯥꯎ ꯌꯥꯎꯔꯛꯀꯅꯤ, ꯌꯨꯕꯤ ꯊꯥꯎ꯫ ꯌꯨꯕꯤ ꯊꯥꯎ ꯍꯥꯞꯄ꯫ ꯌꯨꯕꯤ ꯊꯥꯎ ꯀꯪꯅ ꯉꯧꯔ ꯃꯇꯝꯗ ꯇꯥꯁꯜꯂꯛꯄ ꯀꯩꯅꯣ ꯇꯧꯕ ꯃꯇꯝꯗ ꯑꯩꯈꯣꯏ ꯌꯨꯕꯤ ꯊꯥꯎ ꯍꯩꯕꯤꯔꯅꯤꯀꯣ꯫ ꯑꯠꯆꯥ, ꯑꯠꯆꯥ꯫ ꯌꯨꯕꯤ ꯊꯥꯎꯁꯤꯅ ꯑꯩꯈꯣꯏ ꯊ꯭ꯔꯛ ꯊ꯭ꯔꯛ ꯂꯥꯎꯅ ꯀꯪꯁꯤꯜꯂꯛꯄꯒꯤ ꯃꯥꯏ ꯀꯟꯗꯤꯁꯟ ꯑꯃ ꯑꯩꯈꯣꯏꯅ ꯎꯕ ꯐꯪꯒꯅꯦꯕ꯫ ꯊ꯭ꯔꯛ ꯊ꯭ꯔꯛ ꯂꯥꯎꯅ ꯑꯩꯈꯣꯏꯒꯤ ꯑꯗꯨꯝ ꯇꯩꯕꯗꯤ ꯌꯥꯕ, ꯂꯣꯏꯅꯗꯤ ꯀꯪꯁꯤꯟꯗꯕ꯫ ꯑꯗꯨꯒ ꯌꯨꯕꯤ ꯊꯥꯎꯒꯤ ꯆꯥꯡꯗ ꯍꯩꯕꯤꯔꯒꯅꯦ, ꯑꯗꯨꯗꯒꯤ ꯑꯗꯨꯒꯤ ꯀꯩꯅꯣ ꯃꯥꯒꯤ ꯃꯍꯤꯗꯣ ꯍꯩꯒ꯭ꯔꯨꯗꯨꯒ ꯄꯨꯟꯅꯅꯦ, ꯑꯩꯈꯣꯏ ꯕꯣꯇꯜ ꯑꯃꯗ ꯍꯥꯟꯖꯤꯟꯕꯤꯔꯒ ꯑꯩꯈꯣꯏ ꯍꯞꯇꯥ ꯑꯃꯗꯅꯦ, ꯍꯞꯇꯥ ꯑꯃꯗ ꯑꯅꯤꯔꯛ ꯑꯍꯨꯝꯒꯨꯝꯕ ꯑꯩꯈꯣꯏ ꯀꯣꯛꯁꯦ ꯇꯩꯕꯤ ꯇꯩ꯫ ꯁꯤꯒꯤ ꯀꯩꯅꯣꯁꯦ꯫ ꯑꯩꯈꯣꯏ ꯃꯍꯤ, ꯍꯩꯒ꯭ꯔꯨꯒꯤ ꯃꯍꯤ, ꯑꯩꯈꯣꯏ ꯌꯨꯕꯤ ꯊꯥꯎ ꯄꯨꯟꯅꯅꯦ, ꯀꯣꯛꯁꯦ ꯐꯖꯅ ꯇꯩꯕꯤꯔꯒ, ꯑꯗꯨꯗꯒꯤꯗꯤ ꯑꯩꯈꯣꯏꯒꯤ ꯇꯥꯋꯦꯜ ꯈꯨꯗꯩ ꯃꯆꯥ ꯑꯃ ꯇꯧꯔꯒ ꯂꯨꯝꯕꯨ ꯂꯨꯝꯕꯨ ꯁꯥꯕꯅꯦ꯫ ꯈꯨꯗꯩ ꯃꯆꯥ ꯑꯃ ꯇꯧꯔꯒ ꯀꯣꯛꯁꯤꯗ ꯌꯦꯠꯁꯤꯟꯅ ꯊꯝꯕꯤ꯫ ꯄꯨꯡꯈꯥꯏꯃꯨꯛ ꯀꯔꯤꯃꯨꯛ, ꯄꯨꯡ ꯑꯃꯃꯨꯛꯁꯨ ꯀꯩꯁꯨ ꯀꯥꯏꯗꯦ꯫ ꯌꯦꯠꯁꯤꯟ ꯑꯗꯨꯃꯥꯏꯅ ꯇꯧꯅ ꯍꯞꯇꯥ ꯑꯃꯗ ꯑꯩꯈꯣꯏ ꯑꯅꯤꯔꯛ ꯑꯍꯨꯝꯂꯛꯇꯪ ꯇꯧꯕꯤꯔꯒꯗꯤꯕ, ꯑꯩꯈꯣꯏ ꯀꯣꯛ ꯍꯧꯕꯁꯤꯗꯒꯤ ꯉꯥꯛꯊꯣꯛꯄ ꯉꯝꯕꯗꯣ꯫ ꯉꯥꯛꯊꯣꯛꯄ ꯉꯝꯒꯅꯤ꯫ ꯍꯧꯔꯛꯀꯗꯕ ꯂꯩꯔꯒꯁꯨ, ꯍꯧꯔꯛꯀꯗꯕ ꯂꯩꯔꯒꯁꯨ ꯍꯧꯔꯛꯄꯁꯦ ꯉꯝꯃꯣꯏ ꯍꯥꯏꯕ꯫ ꯉꯝꯃꯣꯏ ꯍꯥꯏꯕ꯫ ꯑꯁꯤꯅ ꯏꯌꯥꯝꯕꯅ ꯍꯥꯏꯕꯤꯔꯤꯁꯦ꯫ ꯌꯥꯝ ꯐꯖꯩ, ꯏꯌꯥꯝꯕꯅ ꯇꯥꯛꯄꯤꯔꯤꯕꯁꯦ꯫ ꯑꯗꯨꯃꯥꯏꯅ ꯇꯧꯔꯒꯗꯤ ꯑꯩꯈꯣꯏ ꯉꯥꯛꯊꯣꯛꯄ ꯉꯝꯒꯗ꯭ꯔꯥ ꯍꯥꯏꯅ ꯑꯩꯅ ꯈꯟꯖꯩ꯫ ꯑꯠꯆꯥ꯫ ꯌꯥꯝ ꯐꯖꯔꯦ꯫ ꯑꯗꯣ ꯃꯊꯪꯗ ꯏꯌꯥꯝꯕꯅꯁꯨ ꯀꯔꯤꯒꯨꯝꯕ ꯋꯥꯍꯪ ꯂꯩꯕꯤꯔꯒꯗꯤ ꯏꯌꯥꯝꯕꯅꯁꯨ ꯑꯝꯇꯪ ꯍꯪꯕꯤꯕ ꯌꯥꯒꯅꯤ꯫ ꯑꯣ꯫ ꯍꯣꯏꯗ, ꯏꯅꯥꯎꯅ ꯑꯩꯗꯁꯨ ꯉꯁꯥꯏ ꯋꯥꯍꯪ ꯑꯝꯇꯪ ꯍꯪꯉꯣ ꯍꯥꯏꯔꯕꯅꯤꯅꯀꯣ꯫ ꯑꯩꯅ ꯍꯥꯏꯗꯤ ꯈꯪꯅꯤꯡꯕ ꯄꯥꯝꯖꯕ ꯋꯥꯍꯪ ꯑꯝꯇꯪ ꯍꯪꯒꯦꯀꯣ, ꯏꯌꯥꯝꯕꯗꯀꯣ꯫ ꯌꯥꯅꯤ, ꯌꯥꯅꯤ꯫ ꯑꯩꯈꯣꯏꯒꯤ ꯅꯍꯥ ꯑꯣꯏꯔꯤꯉꯩꯗꯗꯤ ꯉꯁꯥꯏꯒꯤ ꯑꯩꯈꯣꯏꯒꯤ ꯁꯝꯅꯥꯒꯁꯦ ꯌꯥꯝꯅ ꯐꯗꯅ ꯃꯔꯦꯛ ꯃꯍꯥꯎ ꯂꯩꯅ ꯑꯩꯈꯣꯏꯒꯤ ꯁꯝꯁꯦ ꯐꯖꯅ ꯑꯩꯈꯣꯏ ꯍꯧꯕꯁꯦꯀꯣ꯫ ꯑꯗꯨꯝ ꯌꯦꯡꯕꯗ ꯑꯗꯨꯝ ꯐꯖꯩ ꯅꯠꯇ꯭ꯔꯥ? ꯅꯨꯄꯤ ꯈꯪꯗꯦ, ꯅꯨꯄꯥ ꯈꯪꯗꯦꯀꯣ꯫ ꯐꯖꯩ, ꯐꯖꯩ꯫ ꯑꯗꯨꯒ ꯑꯩꯈꯣꯏꯒꯤ ꯃꯔꯛꯇꯒꯤ ꯑꯩꯈꯣꯏꯒꯤ ꯀꯔꯤ ꯍꯥꯏꯒꯦ, ꯑꯩꯈꯣꯏ ꯁꯝꯒꯤ ꯂꯥꯏꯅꯥ ꯍꯥꯏꯒꯗ꯭ꯔꯥ ꯅꯠꯇ꯭ꯔꯒ ꯀꯔꯤ ꯍꯥꯏꯒꯗꯕ, ꯁꯝꯁꯦ ꯑꯩꯈꯣꯏꯒꯤ ꯅꯣꯡꯃ ꯅꯣꯡꯃꯒꯤ ꯑꯗꯨꯝ ꯀꯦꯟꯁꯤꯜꯂꯛꯄꯗꯒꯤ ꯁꯝꯁꯦ ꯌꯥꯝ ꯑꯩꯈꯣꯏꯒꯤ ꯂꯤꯛꯊꯔꯛꯄ, ꯁꯝꯁꯦ ꯑꯩꯈꯣꯏ ꯄꯥꯊꯔꯛꯄ ꯍꯥꯏꯇꯥꯔꯦꯀꯣ꯫ ꯄꯥꯊꯔꯛꯄ꯫ ꯄꯥꯊꯔꯛꯇꯅ ꯉꯁꯥꯏꯒꯤ ꯃꯤꯁꯦ ꯑꯩꯈꯣꯏꯒꯤ ꯃꯥꯒꯤ ꯁꯛꯐꯝꯁꯦ ꯑꯩꯈꯣꯏꯒꯤ ꯌꯪ ꯐꯦꯁ ꯑꯣꯏꯔꯝꯕꯗꯒꯤ ꯑꯩꯈꯣꯏꯒꯤ ꯌꯥꯝꯅ ꯑꯍꯟ ꯑꯣꯏꯕꯒꯤ ꯃꯑꯣꯡꯗ ꯂꯥꯛꯄ꯫ ꯑꯩꯈꯣꯏ ꯅꯨꯄꯤ ꯈꯪꯗꯦ, ꯅꯨꯄꯥ ꯈꯪꯗꯦꯀꯣ꯫ ꯍꯣꯏꯅꯦ꯫ ꯑꯗꯨ ꯉꯁꯥꯏꯒꯤ ꯋꯥꯈꯜ ꯅꯨꯡꯉꯥꯏꯄꯣꯟꯇꯦꯅ ꯉꯁꯥꯏꯒꯤ ꯑꯍꯟ ꯑꯣꯏꯕꯒꯤ ꯁꯛꯐꯝ ꯂꯥꯛꯄ ꯍꯥꯏꯁꯤ ꯅꯠꯇ꯭ꯔꯅ, ꯁꯝꯁꯦ ꯑꯩꯈꯣꯏ ꯀꯦꯜꯂꯛꯇꯅ ꯀꯩꯅꯣ ꯇꯧꯕ ꯍꯥꯏꯁꯦ꯫ ꯑꯗꯣ ꯃꯁꯤ ꯑꯩꯈꯣꯏꯒꯤ ꯂꯩꯗꯅ ꯑꯩꯈꯣꯏ ꯃꯅꯥ ꯃꯁꯤꯡꯒꯤ ꯂꯥꯌꯦꯡꯕ, ꯃꯅꯥ ꯃꯁꯤꯡꯒꯤ ꯍꯤꯗꯥꯛꯅꯕꯨ ꯑꯣꯏꯒꯗ꯭ꯔꯥ ꯅꯠꯇ꯭ꯔꯒꯅ ꯀꯔꯝꯕꯒꯤ ꯑꯩꯈꯣꯏꯅ ꯄꯥꯝꯕꯩꯁꯦ ꯁꯤꯖꯤꯟꯅꯔꯒ ꯁꯝ ꯀꯦꯟꯕꯁꯦ ꯑꯩꯈꯣꯏꯅ ꯐꯒꯗꯒꯦ ꯍꯥꯏꯕꯒꯤ ꯃꯇꯥꯡꯁꯤꯗꯅꯦ꯫ ꯑꯩ ꯃꯁꯤꯃꯗꯤ ꯏꯌꯥꯝꯕꯗꯒꯤ ꯈꯪꯅꯤꯡꯉꯦ ꯃꯁꯤꯃꯗꯤ꯫ ꯑꯣ, ꯁꯝ ꯀꯦꯜꯂꯛꯄꯒꯤ ꯃꯇꯥꯡ꯫ ꯍꯣꯏ, ꯁꯝ ꯀꯦꯜꯂꯛꯄꯁꯦ ꯑꯩꯈꯣꯏ ꯉꯥꯛꯊꯣꯛꯅꯕꯒꯤꯗꯃꯛꯇ, ꯍꯥꯏꯗꯤ ꯀꯔꯝꯍꯥꯏꯅ ꯉꯥꯛꯊꯣꯛꯀꯗꯒꯦ ꯁꯤꯅꯦꯕꯅꯦ꯫ ꯍꯣꯏꯅꯦ, ꯁꯝ ꯀꯦꯟꯕ ꯍꯥꯏꯁꯦ ꯑꯩꯈꯣꯏꯒꯤ ꯃꯑꯣꯡ ꯈꯔ ꯂꯩ꯫ ꯑꯍꯥꯟꯕꯗꯅꯦ, ꯑꯩꯅ ꯈꯪꯖꯕꯗꯅꯦ, ꯑꯩꯈꯣꯏꯒꯤ ꯀꯣꯛꯁꯤ ꯌꯥꯝ ꯁꯥꯕ, ꯋꯥꯈꯜ ꯌꯥꯝ ꯈꯟꯕꯀꯣ, ꯀꯣꯛꯁꯤ ꯌꯥꯝ ꯁꯥꯕ, ꯑꯗꯩ ꯑꯩꯈꯣꯏꯅ ꯑꯩꯈꯣꯏ ꯕ꯭ꯔꯦꯟꯁꯤꯗ ꯄꯨ ꯉꯝꯗꯕ ꯋꯥꯈꯜ ꯈꯟꯕ꯫ ꯋꯥꯈꯜ ꯈꯟꯕ, ꯀꯣꯛꯁꯤꯒꯤ ꯑꯦꯄ꯭ꯂꯤꯀꯦꯁꯟ ꯃꯌꯥꯝ ꯄꯨ ꯉꯝꯃꯣꯏꯗ ꯊꯥꯖꯤꯟꯕꯅꯦ꯫ ꯑꯗꯨꯗꯒꯤꯁꯨ ꯀꯣꯛꯁꯤ ꯁꯥꯗꯅ ꯑꯗꯨꯃꯥꯏꯅ ꯇꯧꯕꯗꯒꯤ ꯁꯝꯁꯦ ꯑꯗꯨꯝ ꯅꯣꯡ ꯅꯣꯡꯒꯤ ꯑꯗꯨꯝ ꯀꯦꯟꯕ, ꯅꯣꯡ ꯅꯣꯡꯒꯤ ꯑꯗꯨꯝ ꯄꯥꯁꯜꯂꯛꯄꯅꯦ꯫ ꯑꯗꯨꯝ ꯈꯨꯠꯅ ꯁꯨꯝ ꯄꯥꯏꯔꯁꯨ ꯑꯗꯨꯝ ꯖ꯭ꯋꯥꯏ ꯖ꯭ꯋꯥꯏ ꯑꯗꯨꯝ ꯇꯥꯔꯛꯄꯒꯨꯝꯕ, ꯑꯗꯨꯒꯨꯝꯕꯒꯤ ꯀꯟꯗꯤꯁꯟ ꯑꯃꯁꯨ ꯂꯩꯌꯦꯕ꯫ ꯑꯗꯩꯗꯤ ꯃꯔꯝ ꯑꯃꯅ ꯑꯩꯈꯣꯏꯒꯤ ꯅꯨꯃꯤꯗꯥꯡ ꯇꯨꯝꯗꯕ ꯍꯥꯏꯇꯥꯔꯦ꯫ ꯇꯨꯝꯁꯤꯠ ꯐꯥꯗꯕ, ꯑꯗꯨꯒꯤ ꯇꯨꯝꯕ ꯌꯥꯗꯕꯅꯦ꯫ ꯑꯩꯈꯣꯏꯒꯤ ꯑꯗꯨꯝ ꯑꯍꯤꯡꯁꯦ ꯇꯨꯝꯕ ꯌꯥꯗ ꯈꯣꯠꯇꯅ ꯁꯨꯝ ꯇꯧꯕ ꯂꯩꯇ꯭ꯔꯅꯦ꯫ ꯁꯥꯎꯟ ꯁ꯭ꯂꯤꯞ ꯑꯣꯏꯅ ꯇꯨꯝꯗꯕ꯫ ꯁꯥꯎꯟ ꯁ꯭ꯂꯤꯞ ꯑꯣꯏꯗꯕ꯫ ꯑꯁꯤꯅꯁꯨ ꯑꯗꯨꯝ ꯃꯔꯝ ꯑꯃ ꯑꯣꯏ꯫ ꯑꯩꯈꯣꯏ ꯇꯨꯝꯕ ꯌꯥꯗꯕ ꯀꯥꯏꯁꯤꯁꯨ ꯀꯣꯛꯇ ꯌꯥꯝ ꯅꯨꯡꯉꯥꯏꯇꯕ ꯀꯩꯅꯣꯝꯅꯦ꯫ ꯃꯥꯅꯦ, ꯃꯥꯅꯦ, ꯃꯥꯅꯦ꯫ ꯑꯗꯨꯅ ꯁꯝꯁꯦ ꯑꯗꯨꯝ ꯅꯣꯡꯃ ꯅꯣꯡꯃ ꯀꯦꯜꯂꯛꯄꯒꯤ ꯃꯔꯝ ꯑꯃꯁꯨ ꯑꯗꯨꯝ ꯑꯣꯏ꯫ ꯍꯣꯏ, ꯍꯣꯏ꯫ ꯁꯨꯃꯥꯏꯅ ꯇꯧꯏ꯫ ꯑꯗꯣ ꯑꯩꯈꯣꯏꯅ ꯋꯥꯈꯜ ꯑꯁꯦ ꯌꯥꯝꯅ ꯈꯟꯗꯅ ꯈꯣꯠꯇꯅ ꯀꯣꯛꯁꯤꯗ ꯀꯔꯤ ꯀꯔꯤ ꯄꯨ ꯉꯝꯃꯣꯏꯗꯕ ꯀꯩꯅꯣ ꯄꯨ ꯊꯥꯡ ꯉꯝꯗꯕ ꯍꯥꯏꯇꯥꯔꯦ꯫ ꯆꯅꯦꯡꯅꯍꯟꯗꯕ ꯋꯥꯈꯜꯁꯦ ꯑꯩꯈꯣꯏ ꯕ꯭ꯔꯦꯟꯁꯦ ꯑꯩꯈꯣꯏ ꯄꯣꯊꯥꯕꯒꯤ ꯃꯇꯝꯁꯦ ꯄꯤꯕ꯫ ꯃꯉꯣꯟꯗ ꯕ꯭ꯔꯦꯟꯗ ꯑꯩꯈꯣꯏ ꯑꯣꯠ ꯅꯩꯕ ꯇꯧꯗꯕꯅꯦ꯫ ꯑꯋꯥꯕ ꯄꯤꯗꯕ ꯍꯥꯏꯇꯥꯔꯦꯀꯣ꯫ ꯍꯥꯏꯗꯤ ꯔꯦꯁ ꯂꯩꯇꯕ ꯍꯥꯏꯇꯥꯔꯦ꯫ ꯑꯗꯨꯃꯥꯏꯅ ꯇꯧꯕꯗꯒꯤꯁꯨ ꯀꯩꯅꯣ ꯑꯩꯈꯣꯏ ꯁꯝ ꯀꯦꯟꯕꯒꯤ ꯀꯩꯅꯣꯁꯦ ꯑꯣꯏꯌꯦꯕ꯫ ꯑꯣꯏꯔꯛꯄ꯫ ꯑꯗꯣ ꯑꯩꯅ ꯑꯗꯨꯝ ꯈꯪꯖꯕꯗꯅꯦ, ꯂꯥꯏꯔꯤꯛ ꯂꯥꯏꯁꯨ ꯑꯗꯨꯝ ꯄꯥꯖꯕꯗ ꯑꯩꯈꯣꯏ ꯁꯝ ꯀꯦꯟꯕꯁꯦ, ꯁꯝ ꯀꯦꯟꯕꯁꯦ ꯐꯅꯕ ꯑꯩꯅ ꯈꯪꯖꯕꯗꯗꯤ ꯑꯩꯈꯣꯏ ꯌꯦꯔꯨꯝꯅꯦ꯫ ꯌꯦꯔꯨꯝꯁꯦ ꯑꯃ ꯂꯧꯕꯤꯔꯒ ꯑꯩꯈꯣꯏ ꯌꯦꯔꯨꯝ ꯃꯃꯨꯠꯁꯦ, ꯃꯃꯨꯠꯁꯤꯒ ꯑꯩꯈꯣꯏꯒꯤ ꯈꯣꯏꯍꯤꯅꯦ, ꯈꯣꯏꯍꯤ ꯆꯥꯃꯁ ꯑꯃꯈꯛ ꯇꯧꯔꯒ ꯃꯤꯛꯁ ꯇꯧꯕ꯫ ꯑꯗꯩ ꯐꯖꯅ ꯅꯩꯈꯥꯏꯕꯤꯔꯕ꯫ ꯌꯦꯔꯨꯝꯒꯤ ꯃꯃꯨꯠꯀ ꯀꯣꯟꯅ ꯃꯍꯤꯁꯤꯗ ꯑꯩꯈꯣꯏꯒꯤ ꯈꯣꯏꯍꯤꯒ ꯌꯥꯅꯔꯒ ꯑꯩꯈꯣꯏꯒꯤ ꯌꯥꯅꯔꯒ꯫ ꯑꯠꯆꯥ, ꯑꯠꯆꯥ꯫ ꯑꯗꯣ ꯐꯖꯅ ꯃꯤꯛꯁ ꯇꯧꯔ ꯃꯇꯨꯡꯗꯅꯦ, ꯑꯩꯈꯣꯏ ꯁꯝꯁꯤꯗ ꯐꯖꯅ ꯇꯩꯕꯤꯕ, ꯈꯣꯡ ꯀꯔꯤ ꯀꯔꯤ ꯇꯧꯅ ꯈꯣꯠꯅ ꯐꯖꯅ꯫ ꯍꯥꯏꯗꯤ ꯁꯝꯈꯣꯡ ꯊꯦꯡꯅ꯫ ꯁꯝꯈꯣꯡ ꯊꯦꯡꯅꯅꯦ꯫ ꯑꯩꯈꯣꯏ ꯌꯦꯔꯨꯝ ꯃꯃꯨꯠꯁꯦ ꯀꯩꯅꯣ ꯐꯖꯅ ꯇꯩꯕꯤꯔꯣ꯫ ꯑꯗꯩ ꯑꯩꯈꯣꯏ ꯃꯤꯅꯤꯠ 30ꯗꯒꯤ 40 ꯐꯥꯎ ꯑꯗꯨꯝ ꯑꯩꯈꯣꯏꯒꯤ ꯊꯝꯕꯤꯔ ꯃꯇꯨꯡꯗꯅꯦ, ꯑꯗꯨꯒꯤ ꯃꯇꯨꯡꯗ ꯐꯖꯅ ꯀꯣꯛ ꯑꯃꯨꯛ ꯂꯨꯊꯣꯛꯄꯤꯌꯨ꯫ ꯁꯨꯃꯥꯏꯅ ꯇꯧꯅ ꯍꯞꯇꯥ ꯑꯃꯗ ꯑꯅꯤꯔꯛ ꯑꯍꯨꯝꯂꯛꯀꯨꯝꯕ ꯑꯗꯨꯝ ꯇꯣꯏ ꯇꯣꯏꯅ ꯇꯧꯕꯤꯌꯨꯅꯦ꯫ ꯍꯞꯇꯥ ꯑꯃꯗ ꯑꯅꯤꯔꯛ ꯑꯍꯨꯝꯂꯛ꯫ ꯑꯗꯨꯃꯥꯏꯅ ꯇꯧ꯫ ꯑꯗꯣ ꯀꯩꯅꯣꯒꯤ ꯏꯌꯥꯝꯕꯒꯤ ꯋꯥꯔꯤꯁꯦ ꯊꯠꯅꯀꯣ, ꯑꯩ ꯌꯥꯝ ꯅꯣꯛꯅꯤꯡꯕ ꯊꯧꯗꯣꯛ ꯑꯃ ꯊꯣꯛꯈ꯭ꯔꯦ꯫ ꯑꯁꯤꯒꯤ ꯃꯇꯥꯡꯁꯤꯗꯅꯦ꯫ ꯑꯩ ꯅꯣꯡꯃ ꯁꯤ ꯑꯩꯈꯣꯏꯒꯤ ꯆꯍꯤ ꯀꯌꯥꯃꯨꯛ ꯌꯥꯝꯅ ꯃꯇꯝ ꯍꯥꯏꯗꯤ ꯀꯥꯟꯅꯅ ꯎꯅꯈ꯭ꯔꯕ ꯃꯇꯨꯡꯗꯅꯦ, ꯑꯩ ꯏꯃꯥꯟꯅꯕ ꯑꯃ ꯊꯦꯡꯅꯩ ꯂꯝꯕꯤꯗ꯫ ꯍꯥꯏꯗꯤ ꯃꯥꯁꯦ ꯊꯦꯡꯅꯕ ꯃꯇꯝꯁꯤꯗ ꯉꯁꯥꯏꯒꯤ ꯍꯥꯟꯅꯒꯤ ꯃꯥꯒꯤ ꯑꯦꯄꯤꯌꯔꯦꯟꯁ, ꯃꯥꯒꯤ ꯁꯛꯐꯝꯒꯁꯦ ꯂꯣꯏꯅ ꯑꯩꯈꯣꯏꯒꯤ ꯆꯦꯟꯖ ꯇꯧꯔꯝꯃꯦ, ꯂꯣꯏ ꯍꯣꯡꯉꯝꯃꯦ ꯍꯥꯏꯕ꯫ ꯍꯣꯏ, ꯃꯔꯨꯞ꯫ ꯃꯁꯝ ꯃꯅꯥ ꯐꯔꯝꯕꯒꯁꯦ ꯂꯣꯏꯅ ꯃꯁꯝꯁꯦ ꯃꯥꯁꯦ ꯀꯦꯟꯈꯤꯗꯅ ꯀꯩꯅꯣ ꯇꯧꯗꯅ ꯑꯩꯈꯣꯏꯒꯤ ꯂꯋꯥꯏꯁꯦ ꯑꯩꯈꯣꯏꯒꯤ ꯇꯥꯡꯕ ꯌꯥꯕꯒꯤ ꯃꯑꯣꯡꯗ ꯃꯥꯁꯦ ꯍꯥꯏꯐꯦꯠ ꯂꯩꯔꯕꯅꯦ ꯍꯥꯏꯕ꯫ ꯍꯦꯛ ꯌꯦꯡꯕꯗ ꯁꯛꯇꯣ ꯄꯥꯛꯁꯟꯕ ꯉꯝꯗ꯭ꯔꯦ꯫ ꯍꯣꯏ꯫ ꯑꯗꯨꯗ ꯑꯩꯅ ꯃꯥꯅ ꯍꯪꯕꯅꯦꯕ ꯃꯥꯒꯤ ꯎꯅꯕ ꯃꯇꯝꯁꯤꯗꯅꯦ, "ꯏꯁ ꯚꯥꯏ, ꯀꯩꯅꯣꯅꯦ, ꯍꯥꯟꯅ ꯎꯔꯝꯕ ꯑꯩꯈꯣꯏ ꯚꯥꯏꯒꯤ ꯀꯩꯅꯣꯒꯤ ꯁꯛꯐꯝꯒꯗꯣ ꯂꯣꯏꯅ ꯃꯥꯡꯉꯤꯅꯦ, ꯀꯩꯅꯣꯅꯦ, ꯂꯣꯏꯅ ꯑꯩꯈꯣꯏ ꯁꯝꯒꯁꯦ ꯂꯣꯏ ꯀꯦꯜꯂꯝꯃꯤꯅ ꯁꯤꯗꯤ" ꯑꯩꯅ ꯍꯪꯕ꯫ ꯃꯥꯁꯨ ꯑꯗꯨꯝ ꯍꯥꯏ, "ꯏꯁ, ꯑꯗꯨꯅꯤꯅꯦ ꯚꯥꯏ, ꯀꯩ ꯍꯥꯏꯅꯤ, ꯑꯩ ꯃꯁꯦ ꯎꯄꯥꯏꯁꯨ ꯂꯩꯇꯦ, ꯁꯝꯅꯤ ꯀꯩꯅꯣꯅꯤꯅ, ꯀꯩꯗꯧꯅꯤ, ꯑꯩꯁꯨ ꯌꯥꯝ ꯅꯨꯡꯉꯥꯏꯇꯦ ꯑꯗꯨꯝ ꯍꯥꯏꯌꯦꯕ꯫ ꯑꯗꯩ ꯑꯩꯅ ꯃꯉꯣꯟꯗ ꯑꯗꯨꯝ ꯉꯁꯥꯏꯒꯤ ꯏꯃꯥꯟꯅꯕꯅ ꯏꯀꯣꯏ ꯀꯣꯏꯅ ꯃꯉꯣꯟꯗ ꯍꯥꯏꯈꯤꯕ ꯑꯩꯅ, "ꯑꯦ ꯚꯥꯏ꯫" ꯍꯣꯏꯅꯦ, ꯐ꯭ꯔꯦꯡ ꯑꯣꯏꯅ ꯁꯨꯝ꯫ ꯍꯣꯏ, ꯍꯣꯏ꯫ "ꯑꯦ ꯚꯥꯏ, ꯅꯪ ꯁꯝ ꯀꯦꯟꯕ ꯑꯩꯈꯣꯏ ꯂꯋꯥꯏ ꯇꯥꯡꯉꯛꯀꯅꯤ ꯍꯥꯏꯕꯒꯤ ꯅꯪꯒꯤ ꯀꯩꯅꯣꯒꯤ ꯅꯨꯡꯉꯥꯏꯇꯕꯗꯣ ꯅꯪ ꯀꯔꯤꯝ ꯈꯜꯂꯨꯅꯨ꯫ ꯂꯋꯥꯏ ꯇꯥꯡꯕꯕꯨ ꯇꯥꯡꯁꯅꯨ, ꯆꯦꯡ ꯇꯥꯡꯗ꯭ꯔꯒ ꯂꯣꯏꯔꯦ" ꯑꯩꯅ ꯍꯥꯏꯕ꯫ ꯍꯣꯏ, ꯂꯋꯥꯏ ꯇꯥꯡꯉꯁꯨ ꯀꯥꯏꯗꯦ꯫ ꯃꯥꯅ ꯅꯣꯛꯈꯤꯕꯅꯦ꯫ ꯑꯩ ꯉꯁꯤꯐꯥꯎ ꯀꯥꯎꯗ꯭ꯔꯤ꯫ ꯃꯥꯅ ꯑꯩꯗ ꯁꯥꯊꯤꯅ ꯅꯣꯛꯈꯤꯕꯖꯥꯠꯅꯤ꯫ ꯑꯩꯅ ꯍꯥꯏꯕꯅꯦꯕ, "ꯑꯦ, ꯂꯋꯥꯏ ꯇꯥꯡꯕꯕꯨ ꯇꯥꯡꯁꯅꯨ, ꯇꯥꯡꯁꯅꯨ꯫ ꯆꯦꯡ ꯇꯥꯡꯗ꯭ꯔꯒ ꯂꯣꯏꯔꯦ"꯫ ꯍꯣꯏꯅꯦ, ꯇꯥꯡꯕꯅꯤꯁꯦ ꯃꯥꯟꯅꯈꯤꯕ꯫ ꯍꯣꯏ꯫ ꯃꯥꯟꯅꯈꯤꯕ꯫ ꯃꯥꯅꯤ, ꯃꯥꯅꯤ꯫ ꯂꯋꯥꯏ ꯇꯥꯡꯕꯗꯤ ꯀꯥꯏꯗꯦꯕ꯫ ꯀꯩꯁꯨ ꯀꯥꯏꯗꯦ꯫ ꯆꯦꯡ ꯇꯥꯡꯕꯁꯦ ꯈꯔ ꯑꯀꯥꯏꯕ ꯊꯣꯛꯏꯌꯦꯕ꯫ ꯃꯥꯅꯤ, ꯆꯦꯡ ꯇꯥꯡꯉꯒꯗꯤ ꯑꯩꯈꯣꯏ ꯃꯤ ꯁꯤꯗꯣꯔꯤꯃꯦꯕ꯫ ꯁꯤꯗꯣꯔꯤꯃꯦꯕ꯫ ꯆꯥ ꯐꯪꯗ꯭ꯔꯅ꯫ ꯂꯩꯕꯥꯛꯀꯤ ꯑꯋꯥꯕ꯫ ꯍꯣꯏ꯫ ꯑꯋꯥꯕ ꯑꯣꯏꯗꯣꯔꯤꯃꯦꯕ꯫ ꯑꯣ꯫ ꯌꯥꯝ ꯐꯖꯩ, ꯌꯥꯝ ꯐꯖꯩ꯫ ꯌꯥꯝ ꯐꯖꯩ꯫ ꯃꯥꯅꯤ, ꯃꯥꯅꯤ꯫ ꯑꯩ ꯃꯁꯤꯃꯗꯣ ꯃꯥ ꯅꯣꯛꯈꯤꯕꯗꯣ ꯃꯩ ꯑꯗꯨꯝ ꯌꯥꯝ ꯅꯤꯡꯁꯤꯡꯉꯤ꯫ ꯅꯨꯡꯉꯥꯏꯔꯦ꯫ ꯏꯌꯥꯝꯕ ꯑꯅꯤꯒꯤ ꯋꯥꯍꯪꯁꯨ ꯇꯥꯕꯤꯔꯦꯀꯣ꯫ ꯏꯌꯥꯝꯕ ꯑꯅꯤꯒꯤ ꯋꯥꯔꯤꯁꯤ ꯌꯥꯝ ꯅꯨꯡꯉꯥꯏ꯫ ꯃꯊꯪꯗ ꯑꯩꯅ ꯏꯌꯥꯝꯕꯗ ꯀ꯭ꯋꯦꯁꯆꯟ, ꯋꯥꯍꯪ ꯑꯃꯈꯛꯀ ꯑꯩ ꯍꯪꯖꯒꯦꯀꯣ꯫ ꯋꯥꯍꯪꯁꯦ ꯁꯤꯅꯤꯗ, ꯑꯩꯈꯣꯏꯒꯤ ꯀꯩꯅꯣ, ꯑꯩꯈꯣꯏꯒꯤ ꯍꯥꯏꯗꯤ ꯑꯩꯈꯣꯏꯁꯦ ꯍꯧꯖꯤꯛꯁꯤꯗꯤ ꯑꯌꯥꯝꯕ ꯃꯤꯁꯤꯡꯁꯤꯅ ꯑꯣꯐꯤꯁꯤꯌꯦꯜ ꯊꯕꯛ ꯁꯨꯅꯕ, ꯑꯗꯩ ꯐꯝꯃꯒ ꯂꯩꯅꯕꯁꯤꯅ ꯑꯌꯥꯝꯕ ꯑꯣꯏꯕꯅꯤꯅ, ꯃꯥꯅꯤ꯫ ꯍꯥꯏꯗꯤ ꯍꯛꯆꯥꯡ ꯅꯣꯏꯕꯒꯤ ꯄ꯭ꯔꯣꯕ꯭ꯂꯦꯝ ꯀꯣ, ꯍꯛꯆꯥꯡ ꯑꯣꯕꯦꯁꯤꯇꯤ ꯍꯦꯟꯕꯀꯣ, ꯍꯛꯆꯥꯡ ꯅꯣꯏꯕꯒꯤ ꯄ꯭ꯔꯣꯕ꯭ꯂꯦꯝꯁꯦ ꯌꯥꯝꯅ ꯊꯣꯛꯑꯦ꯫ ꯃꯁꯤ ꯍꯥꯏꯗꯤ ꯑꯩꯈꯣꯏ ꯍꯛꯆꯥꯡ ꯅꯣꯏꯈꯠꯄꯁꯦ, ꯃꯁꯤ ꯐꯅꯕꯒꯤ ꯀꯔꯤ ꯀꯩꯅꯣ ꯂꯩꯒꯦ ꯍꯥꯏꯁꯦ ꯏꯌꯥꯝꯕꯅ ꯑꯝꯇꯪ ꯇꯥꯛꯄꯤꯌꯨ꯫ ꯑꯣ, ꯅꯣꯏꯕ꯫ ꯅꯣꯏꯕ ꯐꯅꯕꯒꯤ꯫ ꯑꯩꯈꯣꯏꯒꯤ ꯀꯥ ꯍꯦꯟꯅ ꯅꯣꯏꯔꯒꯁꯨ ꯑꯩꯈꯣꯏꯒꯤ ꯁꯦꯠꯄ ꯆꯥꯕꯗ ꯑꯩꯈꯣꯏꯒꯤ ꯐꯖꯔꯛꯇꯕ꯫ ꯍꯥꯏꯗꯤ ꯑꯦꯛꯁꯦꯁ ꯅꯣꯏꯕ ꯇꯥꯔꯒꯗꯤ ꯍꯤꯔꯝ ꯈꯨꯗꯤꯡꯃꯛꯇ ꯌꯦꯡꯕꯗꯁꯨ ꯐꯖꯗ꯭ꯔꯦ꯫ ꯅꯨꯡꯉꯥꯏꯇꯦ, ꯅꯨꯡꯉꯥꯏꯇꯦ꯫ ꯍꯥꯏꯗꯤ ꯁꯦꯠꯄ ꯆꯥꯕꯗꯁꯨ ꯅꯨꯡꯉꯥꯏꯔꯔꯣꯏ꯫ ꯅꯨꯡꯉꯥꯏꯇꯕ ꯉꯥꯛꯇꯅꯤ꯫ ꯃꯥꯅꯤ꯫ ꯍꯣꯏꯅꯦ, ꯍꯣꯏꯅꯦ꯫ ꯆꯨꯝꯃꯤ꯫ ꯁꯤꯗꯒꯤ ꯑꯩꯈꯣꯏ ꯉꯥꯛꯊꯣꯛꯅꯕꯒꯤꯗꯃꯛꯇ ꯀꯔꯤ ꯇꯧꯕ ꯇꯥꯏ? ꯅꯦꯆꯔꯦꯜ ꯑꯣꯏꯅ ꯑꯣꯏꯕ ꯀꯔꯤꯒꯨꯝꯕ ꯍꯤꯗꯥꯛ ꯂꯥꯡꯊꯛ ꯈꯪꯗꯦ, ꯀꯔꯤ ꯀꯔꯤ ꯂꯩꯗꯅ, ꯀꯔꯤ ꯇꯧꯕ ꯇꯥꯒꯦ? ꯍꯣꯏꯅꯦ, ꯑꯦꯛꯁꯔꯁꯥꯏꯁꯀꯨꯝꯕ ꯀꯩꯅꯣ꯫ ꯑꯦꯛꯁꯔꯁꯥꯏꯁꯀꯨꯝꯕ꯫ ꯍꯣꯏ꯫ ꯑꯩꯈꯣꯏ ꯅꯣꯏꯕꯁꯤ ꯀꯩꯅꯣ ꯇꯧꯋꯤ, ꯑꯩꯈꯣꯏꯒꯤ ꯐꯤꯖꯤꯀꯦꯜ ꯂꯦꯕꯔ ꯋꯥꯠꯄꯗꯨꯁꯨ ꯑꯣꯏꯒꯜꯂꯤ꯫ ꯑꯩꯈꯣꯏ ꯆꯥꯛꯁꯦ, ꯆꯥꯛ ꯇꯣꯛꯄ ꯈꯣꯠꯄ ꯂꯣꯏꯔꯒ ꯑꯗꯨꯝ ꯐꯝꯅ ꯍꯤꯞꯅ ꯂꯩꯕꯒꯨꯝꯕ, ꯑꯗꯨꯒꯤꯁꯨ ꯍꯛꯆꯥꯡꯁꯤ ꯆꯥꯎꯊꯣꯔꯛꯄꯒꯤ ꯃꯥꯏ ꯐꯦꯛꯇꯔ ꯑꯃ ꯑꯣꯏ꯫ ꯑꯗꯨꯅ ꯑꯩꯈꯣꯏꯅ ꯆꯥꯛꯁꯦ ꯆꯥꯔ ꯃꯇꯨꯡꯗ ꯆꯥꯛ ꯇꯣꯛꯑꯒꯅꯦ, ꯑꯩꯈꯣꯏ ꯁ꯭ꯇꯦꯞꯁꯦ, ꯈꯣꯡꯊꯥꯡꯁꯦ ꯑꯩꯈꯣꯏ 120ꯗꯒꯤꯅ 150 ꯐꯥꯎ ꯁ꯭ꯇꯦꯞꯁꯦ ꯂꯧꯔ ꯑꯗꯨꯝ ꯊꯥꯡ ꯊꯥꯡ ꯑꯗꯨꯝ ꯆꯠꯄꯅꯦ꯫ ꯆꯥꯛ ꯇꯣꯛꯑꯒ ꯐꯝꯖꯟꯗꯕ, ꯍꯤꯞꯆꯟꯗꯕ꯫ ꯍꯤꯞꯆꯟꯗꯕ꯫ ꯉꯥꯏꯍꯥꯛ ꯑꯩꯈꯣꯏꯒꯤ 150, 180 ꯉꯝꯃꯤꯉꯩ꯫ ꯉꯝꯃꯤꯉꯩ꯫ ꯑꯁꯨꯝ ꯍꯪꯒꯠ ꯍꯟꯗ ꯆꯠꯊꯣꯛ ꯆꯠꯁꯤꯟ ꯇꯧꯕ꯫ ꯉꯝꯃꯤꯉꯩ ꯆꯠ ꯈꯣꯠꯇꯅ ꯑꯗꯨꯃꯥꯏꯅ ꯇꯧꯔꯒꯗꯤ ꯃꯥꯏ ꯐꯦꯠꯀꯤ ꯀꯩꯅꯣꯁꯦ ꯍꯦꯜꯂꯛꯀꯅꯤ꯫ ꯑꯗꯨꯒꯤꯗꯤ ꯑꯩꯈꯣꯏꯅ ꯑꯩꯈꯣꯏꯒꯤ ꯆꯝꯄ꯭ꯔꯥ ꯃꯍꯤꯅꯦ꯫ ꯆꯝꯄ꯭ꯔꯥ ꯃꯍꯤꯁꯤꯒ ꯑꯩꯈꯣꯏꯒꯤ ꯈꯣꯏꯍꯤ ꯆꯥꯃꯁ ꯑꯃꯒ ꯑꯩꯈꯣꯏ ꯃꯤꯛꯁ ꯇꯧꯔꯒꯅꯦ, ꯑꯗꯩ ꯏꯁꯤꯡ ꯈꯔꯁꯨ ꯑꯗꯨꯝ ꯌꯥꯎꯍꯟꯕꯤꯌꯨꯀꯣ꯫ ꯑꯗꯨꯝ ꯇꯧꯔꯒ ꯑꯗꯨꯝ ꯔꯦꯒꯨꯂꯔ ꯅꯥꯏꯅ ꯊꯛꯄꯤꯔꯒꯗꯤ ꯑꯗꯨꯝ ꯅꯣꯏꯕꯒꯤ ꯆꯥꯡꯁꯦ ꯑꯗꯨꯝ ꯈꯔꯗꯤ ꯑꯗꯨꯝ ꯍꯟꯊꯔꯛꯀꯅꯤ꯫ ꯌꯥꯝ ꯐꯖꯩ, ꯌꯥꯝ ꯐꯖꯩ꯫ ꯃꯁꯤ ꯌꯥꯝ ꯀꯥꯟꯅꯕ ꯄꯣꯠꯅꯤꯀꯣ꯫ ꯌꯥꯝ ꯐꯖꯩ꯫ ꯃꯥꯅꯤ, ꯃꯥꯅꯤ꯫ ꯌꯥꯝ ꯐꯖꯕ ꯄꯥꯎꯈꯨꯝ ꯏꯌꯥꯝꯕꯅ ꯄꯤꯕꯤꯔꯦ꯫ ꯑꯗꯨꯒ ꯑꯁꯤꯒꯁꯨ ꯃꯔꯤ, ꯑꯁꯤꯒ ꯑꯃꯨꯛ ꯃꯔꯤ ꯂꯩꯅꯕ ꯋꯥꯍꯪ ꯑꯃꯈꯛꯀ ꯑꯃꯨꯛ ꯑꯩ ꯏꯌꯥꯝꯕꯗ ꯍꯪꯖꯔꯒꯦ꯫ ꯑꯃꯅ ꯅꯣꯏꯕꯒꯤ ꯅꯨꯡꯉꯥꯏꯇꯕ, ꯑꯃꯨꯛ ꯑꯃꯅ ꯍꯥꯏꯗꯤ ꯌꯥꯡ ꯀꯪꯕꯒꯤ ꯀꯣ, ꯃꯁꯥꯗꯗꯤ ꯑꯅꯥ ꯑꯌꯦꯛ ꯁꯨꯡꯌꯥꯎ ꯌꯥꯎꯗ꯭ꯔꯒꯁꯨ ꯀꯣ, ꯑꯩꯈꯣꯏꯒꯤ ꯑꯗꯨꯝ ꯆꯥꯔꯒꯁꯨ ꯃꯁꯤ ꯍꯟꯒꯠꯄ ꯉꯝꯖꯗꯕꯅꯤ꯫ ꯍꯣꯏ, ꯅꯣꯏꯖꯗꯕ꯫ ꯅꯣꯏꯖꯗꯕ, ꯅꯣꯏꯖꯕ ꯉꯝꯖꯗꯕꯅꯤ꯫ ꯃꯤꯑꯣꯏ ꯀꯌꯥꯁꯨ ꯁꯨꯝ ꯎꯕ ꯐꯪꯉꯤ꯫ ꯂꯩ, ꯂꯩ꯫ ꯃꯈꯣꯏꯒꯤꯁꯤꯅ ꯀꯔꯝꯍꯥꯏꯅ ꯇꯧꯕ? ꯑꯁꯤ ꯏꯌꯥꯝꯕꯅ ꯑꯝꯇꯪ ꯃꯇꯦꯛ ꯑꯝꯇꯪ꯫ ꯍꯣꯏꯅꯦ, ꯃꯁꯥꯗꯤ ꯍꯥꯏꯗꯤ ꯀꯩꯅꯣ, ꯂꯥꯏꯅꯥ ꯂꯥꯏꯊꯨꯡꯗꯤ ꯂꯩꯖꯗꯕ꯫ ꯂꯩꯖꯗꯕ꯫ ꯑꯗꯨꯝ ꯌꯦꯡꯕꯗ ꯏꯄꯥ ꯄꯥꯅ ꯃꯌꯥꯡ ꯀꯪꯅ ꯑꯗꯨꯝ ꯂꯩꯕ꯫ ꯍꯣꯏ, ꯑꯗꯨꯝꯕꯁꯨ ꯑꯗꯨꯝ ꯂꯩ꯫ ꯂꯩ, ꯂꯩ, ꯂꯩ꯫ ꯂꯩ꯫ ꯃꯁꯤꯅ ꯀꯃꯥꯏꯅ ꯇꯧꯒꯦꯗ, ꯑꯩꯈꯣꯏ ꯈꯤꯇꯪ ꯅꯣꯏꯍꯟꯒꯦ, ꯈꯤꯇꯪ ꯌꯦꯡꯕꯗ ꯃꯤꯅ ꯐꯖꯍꯟꯒꯦ ꯍꯥꯏꯇꯥꯔꯒꯗꯤ, ꯑꯩꯈꯣꯏ ꯇꯨꯝꯃꯝꯗꯥꯏꯁꯤꯒ ꯑꯩꯈꯣꯏꯒꯤ ꯁꯪꯒꯣꯝꯅꯦ꯫ ꯁꯪꯒꯣꯝ ꯒ꯭ꯂꯥꯁ ꯑꯃꯗ ꯑꯩꯈꯣꯏ ꯈꯣꯏꯍꯤꯁꯦ, ꯈꯣꯏꯍꯤ ꯆꯥꯃꯁ ꯑꯃ ꯊꯥꯗꯕꯤꯔꯒ ꯇꯨꯝꯃꯝꯗꯥꯏꯁꯤꯒꯅꯦ, ꯅꯨꯃꯤꯠ ꯈꯨꯗꯤꯡꯒꯤ ꯑꯗꯨꯝ ꯆꯥꯡ ꯅꯥꯏꯅ ꯊꯛꯄꯤꯔꯗꯤ, ꯍꯛꯆꯥꯡꯁꯦ ꯈꯤꯇꯪ ꯅꯣꯏꯕꯒꯤ ꯀꯩꯅꯣꯝꯃ ꯑꯗꯨꯝ ꯐꯖꯔꯛꯄ, ꯌꯦꯡꯕꯗ ꯑꯗꯨꯝ ꯐꯖꯕꯒꯤ ꯃꯑꯣꯡ ꯑꯗꯨꯝ ꯂꯥꯛꯀꯅꯤ꯫ ꯏꯌꯥꯝꯕ, ꯀꯩꯅꯣꯒꯤ ꯉꯁꯥꯏꯒꯤ ꯁꯪꯒꯣꯝꯁꯤꯗꯤ ꯑꯩꯈꯣꯏꯒꯤ ꯑꯍꯤꯡꯕ ꯑꯣꯏꯗꯣꯏꯔꯥ? ꯁꯪꯒꯣꯝ꯫ ꯁꯪꯒꯣꯝꯁꯦ ꯑꯗꯨꯝ ꯕꯣꯏꯜ ꯇꯧꯕ, ꯍꯥꯏꯗꯤ ꯕꯣꯏꯜꯁꯨ ꯀꯥꯏꯗꯦꯅꯦ꯫ ꯑꯗꯨꯝ ꯌꯥꯝ ꯁꯥꯕꯗꯤ ꯅꯠꯇꯦꯀꯣ꯫ ꯑꯣ, ꯑꯣ꯫ ꯑꯗꯨꯒ ꯕꯣꯏꯜ ꯇꯧꯔꯒ ꯑꯗꯨꯝ ꯑꯩꯈꯣꯏ ꯂꯨꯝ ꯂꯨꯝ ꯐꯖꯅ ꯐꯨꯠꯇꯣꯛꯑꯒ, ꯐꯨꯠꯇꯣꯛꯑꯒꯅꯦ꯫ ꯃꯇꯤꯛ ꯆꯥꯅ ꯐꯨꯠꯇꯣꯛꯄꯤꯔꯒꯅꯦ꯫ ꯐꯨꯠꯇꯣꯛꯄꯤꯔꯒ꯫ ꯈꯔ ꯏꯪꯊꯔꯒ ꯇꯧꯔꯁꯨ ꯑꯗꯨꯝ ꯀꯩꯁꯨ ꯑꯀꯥꯏꯕ ꯂꯩꯔꯣꯏ꯫ ꯑꯀꯥꯏꯕ ꯂꯩꯇꯦ꯫ ꯑꯗꯨ ꯆꯥꯃꯁ ꯑꯃ ꯊꯥꯗꯕ ꯈꯣꯏꯍꯤꯁꯦ, ꯆꯥꯃꯁ ꯑꯃ ꯊꯥꯗꯔ ꯃꯤꯛꯁ ꯇꯧꯔꯒ ꯑꯗꯨꯝ ꯔꯦꯒꯨꯂꯔ ꯅꯥꯏꯅ ꯇꯨꯝꯃꯝꯗꯥꯏꯗ꯫ ꯑꯁꯤ ꯇꯨꯝꯃꯝꯗꯥꯏꯗꯅꯤꯀꯣ? ꯇꯨꯝꯃꯝꯗꯥꯏꯗ꯫ ꯑꯗꯩ ꯉꯁꯥꯏꯒꯤꯗꯨꯅ ꯑꯃꯨꯛ ꯑꯌꯨꯛꯇ ꯇꯧꯗꯣꯔꯤꯃꯤꯅꯦ꯫ ꯉꯁꯥꯏꯒꯤ ꯆꯝꯄ꯭ꯔꯥ ꯃꯍꯤꯒꯤꯁꯦ, ꯍꯛꯆꯥꯡ ꯀꯪꯊꯍꯟꯅꯕꯒꯤꯁꯦ꯫ ꯀꯪꯊꯍꯟꯅꯕꯒꯤ ꯑꯌꯨꯛꯇ꯫ ꯑꯁꯤꯅ ꯑꯌꯨꯛꯇ, ꯃꯣꯔꯅꯤꯡꯗ ꯇꯧꯕ꯫ ꯃꯣꯔꯅꯤꯡꯗ꯫ ꯃꯁꯤ ꯑꯩꯈꯣꯏꯒꯤ ꯑꯦꯝꯇꯤ ꯁ꯭ꯇꯣꯃꯥꯛꯇ ꯊꯛꯇꯣꯏꯔꯥ ꯅꯠꯇ꯭ꯔꯒ ꯆꯥꯔ ꯃꯇꯨꯡꯗ ꯊꯛ ꯑꯗꯨ ꯑꯦꯝꯇꯤ ꯁ꯭ꯇꯣꯃꯥꯛ ꯇꯧꯔꯁꯨ ꯀꯩꯝ ꯀꯥꯏꯗꯦ꯫ ꯀꯩꯝ ꯑꯀꯥꯏꯕ ꯂꯩꯇꯦ꯫ ꯀꯩꯝ ꯑꯀꯥꯏꯕ ꯂꯩꯇꯦ꯫ ꯆꯥꯔꯒꯁꯨ ꯉꯥꯏꯍꯥꯛ ꯃꯇꯨꯡꯗ ꯑꯗꯨꯝ ꯊꯛꯑꯁꯨ ꯀꯩꯁꯨ ꯑꯀꯥꯏꯕ ꯀꯩꯝ ꯑꯀꯥꯏꯕ ꯂꯩꯇꯦ꯫ ꯑꯠꯆꯥ, ꯑꯠꯆꯥ, ꯌꯥꯝ ꯅꯨꯡꯉꯥꯏꯖꯔꯦ꯫ ꯏꯌꯥꯝꯕꯒꯤ ꯋꯥꯔꯤ ꯌꯥꯝ ꯅꯨꯡꯉꯥꯏꯖꯔꯦ꯫ ꯌꯥꯝ ꯅꯨꯡꯉꯥꯏꯖꯔꯦ꯫ ꯉꯁꯤ ꯏꯌꯥꯝꯕꯅ, ꯏꯌꯥꯝꯕ ꯑꯅꯤ ꯂꯦꯡꯕꯤꯔꯛꯇꯅꯀꯣ, ꯅꯨꯡꯉꯥꯏꯕ ꯋꯥꯔꯤ ꯋꯥꯇꯥꯏꯁꯨ ꯁꯥꯟꯅꯔꯦ꯫ ꯂꯣꯏꯅ ꯂꯣꯏꯅꯅ ꯏꯌꯥꯝꯕꯅꯁꯨ ꯑꯩꯈꯣꯏꯒꯤ ꯋꯥꯍꯪꯒꯤ ꯄꯥꯎꯈꯨꯝꯁꯨ ꯌꯥꯝ ꯐꯖ ꯐꯖꯕ, ꯃꯌꯥꯝꯗ ꯀꯥꯟꯅꯕ ꯌꯥꯕ ꯋꯥꯍꯪꯒꯤ ꯄꯥꯎꯈꯨꯝ ꯀꯌꯥꯁꯨ ꯏꯌꯥꯝꯕꯅ ꯄꯤꯕꯤꯔꯦ꯫ ꯌꯥꯝ ꯅꯨꯡꯉꯥꯏꯖꯩ꯫ ꯏꯌꯥꯝꯕ ꯑꯅꯤꯅ ꯃꯇꯝ ꯀꯥꯏꯊꯣꯛꯄꯤꯗꯅ ꯑꯩꯈꯣꯏ ꯁꯤꯗ ꯂꯦꯡꯕꯤꯔꯛꯄ ꯀꯣ, ꯑꯩꯈꯣꯏ ꯌꯥꯝ ꯅꯨꯡꯉꯥꯏꯖꯔꯦ꯫ ꯑꯗꯣ ꯑꯔꯣꯏꯕ ꯑꯣꯏꯅ ꯉꯁꯥꯏꯒꯤ ꯑꯍꯧꯕꯗ ꯇꯧꯈꯤꯕ ꯑꯗꯨꯃꯥꯏꯅ ꯑꯩꯈꯣꯏ ꯏꯌꯥꯝꯕꯅ ꯑꯔꯣꯏꯕꯒꯤ ꯏꯁꯩ ꯍꯥꯏꯇꯥꯔꯦꯀꯣ, ꯄ꯭ꯔꯣꯒ꯭ꯔꯥꯝ ꯂꯣꯏꯁꯤꯟꯕꯒꯤꯗꯃꯛꯇ, ꯂꯣꯏꯁꯤꯟꯕꯒꯤꯗꯃꯛꯇ ꯀ꯭ꯂꯣꯖꯤꯡ ꯁꯣꯡꯒꯤ ꯇꯥꯏꯞꯇꯀꯣ, ꯏꯌꯥꯝꯕꯅ ꯏꯁꯩ ꯑꯃꯈꯛꯇꯪ ꯃꯌꯥꯝꯒꯤ ꯄꯦꯟꯅꯕꯒꯤꯗꯃꯛꯇ, ꯑꯩꯈꯣꯏꯒꯤ ꯚ꯭ꯌꯨꯋꯔꯁꯤꯡꯗ ꯄꯦꯟꯅꯕꯒꯤꯗꯃꯛꯇ ꯏꯁꯩ ꯑꯃꯈꯛꯇꯪꯒ ꯈꯨꯗꯣꯜ ꯇꯝꯕꯤꯔꯝꯃꯨ ꯍꯥꯏꯅ ꯑꯩꯅ ꯏꯌꯥꯝꯕꯗ ꯅꯣꯂꯨꯛꯅ ꯅꯤꯡꯁꯤꯡꯖꯔꯤ꯫ ꯍꯣꯏꯅꯦ, ꯑꯔꯣꯏꯕ ꯑꯣꯏꯅ꯫ ꯑꯔꯣꯏꯕ ꯑꯣꯏꯅ꯫ ꯀꯩꯅꯣ, ꯃꯇꯦꯛ ꯑꯃꯇ ꯑꯣꯏꯔꯁꯨ꯫ ꯃꯇꯦꯛ ꯑꯃꯇ ꯑꯣꯏꯔꯁꯨ꯫ ꯍꯣꯏ, ꯌꯦꯡꯁꯤ꯫ ꯁꯤꯗꯩꯅꯀꯣ꯫ ꯀꯔꯤ ꯏꯁꯩ ꯑꯣꯏꯅ ꯏꯌꯥꯝꯕ? ꯈꯔ ꯈꯨꯠꯂꯣꯏꯕ, ꯏꯁꯥꯅ ꯈꯔ ꯄꯥꯝꯕꯤꯕ꯫ ꯈꯔ ꯄꯥꯝꯕꯤꯕ꯫ ꯍꯟꯗꯛꯀꯤꯁꯤꯅꯅꯦ, ꯍꯟꯗꯛꯀꯤꯁꯦ ꯑꯩ ꯀꯩꯅꯣ ꯁꯛꯀꯦ, ꯑꯩꯈꯣꯏꯒꯤ ꯁꯒꯣꯜꯁꯦꯝ ꯇꯤꯖꯦꯟꯗ꯭ꯔꯒꯤꯅꯦ꯫ ꯃꯥꯏ ꯀꯔꯤ ꯐꯤꯂꯝꯅꯣ ꯀꯥꯎꯈ꯭ꯔꯦꯅꯦ ꯃꯁꯦ꯫ ꯏꯁꯩ ꯃꯃꯤꯡꯗꯣ? ꯀꯔꯤ ꯈꯜꯂꯤ ꯅꯤꯉꯣꯜ ꯄꯨꯛꯅꯤꯡ꯫ ꯑꯠꯆꯥ, ꯑꯠꯆꯥ, ꯀꯔꯤ ꯈꯜꯂꯤ ꯁꯦꯡꯕꯤꯔꯣ ꯅꯪꯒꯤ ꯌꯥꯋꯥ ꯍꯥꯏꯅ ꯑꯩꯈꯣꯏꯒꯤ ꯃꯗꯨ ꯑꯗꯨꯃꯥꯏꯅ ꯁꯛꯍꯧꯕꯅꯦ꯫ ꯇꯤꯖꯦꯟꯗ꯭ꯔꯅ ꯁꯛꯄꯅꯤ, ꯁꯛꯄꯁꯨ ꯂꯩ꯫ ꯎꯗꯤꯠ ꯅꯥꯔꯥꯌꯟꯅꯁꯨ ꯁꯛꯄꯅꯤ ꯃꯗꯨꯒꯤ ꯏꯁꯩꯗꯣ꯫ ꯌꯦꯁ, ꯎꯗꯤꯠ ꯅꯥꯔꯥꯌꯟꯅꯁꯨ ꯁꯛꯄꯅꯤ꯫ ꯑꯗ ꯇꯤꯖꯦꯟꯗ꯭ꯔꯅ ꯃꯥꯏ ꯃ꯭ꯌꯨꯖꯤꯛ ꯗꯤꯔꯦꯛꯇꯔ, ꯗꯤꯔꯦꯛꯁꯟ ꯄꯤꯕ ꯏꯁꯩꯅꯦꯕ꯫ ꯃꯥ ꯃꯁꯥꯃꯛꯅ ꯁꯛꯄꯁꯨ ꯂꯩ꯫ ꯌꯥꯝ ꯐꯖꯩ ꯏꯁꯩꯗꯣ꯫ ꯃꯥꯅꯤ꯫ ꯑꯗꯨꯝꯇꯪ ꯈꯨꯗꯣꯜ ꯇꯝꯕꯤꯌꯨ꯫ ꯑꯗꯨ ꯑꯣꯏꯅꯀꯣ꯫ ꯀꯔꯤ ꯈꯜꯂꯤ ꯅꯤꯉꯣꯜ ꯄꯨꯛꯅꯤꯡ, ꯀꯔꯤ ꯈꯜꯂꯤ ꯅꯤꯉꯣꯜ ꯄꯨꯛꯅꯤꯡ, ꯁꯦꯡꯕꯤꯔꯣ ꯅꯪꯒꯤ ꯌꯥꯋꯥ ꯐꯤꯒꯩ ꯐꯣꯡꯗꯣꯛꯇꯕ꯫ ꯄꯨꯛꯅꯤꯡꯒꯤ ꯋꯥꯕꯨ ꯀꯔꯤꯅꯤ ꯍꯥꯏꯅ ꯈꯜꯂꯨꯒꯦ? ꯀꯔꯤꯅꯤ ꯍꯥꯏꯅ ꯈꯜꯂꯨꯒꯦ? ꯀꯔꯤ ꯈꯜꯂꯤ ꯅꯤꯡꯉꯣꯜ ꯄꯨꯛꯅꯤꯡ, ꯀꯔꯤ ꯈꯜꯂꯤ? ꯇꯥꯔꯝꯗꯅ ꯍꯟꯈꯤꯕ ꯑꯃꯪꯕ ꯅꯣꯡ, ꯅꯣꯡꯒꯧꯕꯤ ꯆꯦꯛꯂꯥꯅ ꯀꯌꯥ ꯋꯥꯔꯧꯖꯕ, ꯁꯛꯈꯣꯡ ꯇꯣꯏꯕꯤ ꯐꯥꯏꯔꯦꯜ ꯂꯩꯆꯤꯜꯒꯨꯝ ꯄꯂꯦꯞꯐꯝ ꯈꯪꯗ꯭ꯔꯕꯔꯥ? ꯅꯨꯖꯥ ꯊꯃꯣꯏ ꯄꯂꯦꯞꯐꯝ ꯈꯪꯗ꯭ꯔꯕꯔꯥ? ꯅꯨꯖꯥ ꯊꯃꯣꯏ ꯀꯔꯤ ꯈꯜꯂꯤ ꯅꯤꯡꯉꯣꯜ ꯄꯨꯛꯅꯤꯡ? ꯁꯦꯡꯕꯤꯔꯣ ꯅꯪꯒꯤ ꯌꯥꯋꯥ ꯐꯤꯒꯩ ꯐꯣꯡꯗꯣꯛꯇꯕ ꯄꯨꯛꯅꯤꯡꯒꯤ ꯋꯥꯕꯨ ꯀꯔꯤꯅꯤ ꯍꯥꯏꯅ ꯈꯜꯂꯨꯒꯦ? ꯀꯔꯤꯅꯤ ꯍꯥꯏꯅ ꯈꯜꯂꯨꯒꯦ? ꯀꯔꯤ ꯈꯜꯂꯤ ꯅꯤꯡꯉꯣꯜ ꯄꯨꯛꯅꯤꯡ, ꯀꯔꯤ ꯈꯜꯂꯤ? ꯑꯔꯦꯞꯄ ꯑꯃ ꯅꯤꯡꯉꯣꯜꯅ ꯅꯤꯡꯖꯕ, ꯈꯪꯍꯜꯂꯨ ꯑꯩꯕꯨ ꯆꯥꯟꯅꯕꯤ ꯅꯐꯝꯗꯒꯤ꯫ ꯃꯔꯛꯇ ꯈꯣꯟ ꯅꯨꯡꯉꯥꯏꯇꯦ꯫ ꯅꯤꯡꯉꯝꯗꯕ ꯀꯔꯝꯕ ꯋꯥꯈꯜ ꯅꯨꯖꯥ? ꯀꯔꯤꯒꯤ ꯂꯃꯨꯛꯅꯔꯤ ꯅꯨꯖꯥ ꯀꯔꯤꯒꯤ ꯂꯃꯨꯛꯅꯔꯤ, ꯀꯔꯤ ꯈꯜꯂꯤ ꯅꯤꯉꯣꯜ ꯄꯨꯛꯅꯤꯡ, ꯁꯦꯡꯕꯤꯔꯣ ꯅꯪꯒꯤ ꯌꯥꯋꯥ ꯐꯤꯒꯩ ꯐꯣꯡꯗꯣꯛꯇꯕ ꯄꯨꯛꯅꯤꯡꯒꯤ ꯋꯥꯕꯨ ꯀꯔꯤꯅꯤ ꯍꯥꯏꯅ ꯈꯜꯂꯨꯒꯦ? ꯀꯔꯤꯅꯤ ꯍꯥꯏꯅ ꯈꯜꯂꯨꯒꯦ? ꯀꯔꯤ ꯈꯜꯂꯤ ꯅꯤꯉꯣꯜ ꯄꯨꯛꯅꯤꯡ, ꯀꯔꯤ ꯈꯜꯂꯤ? ꯋꯥ, ꯋꯥ꯫ ꯌꯥꯝ ꯐꯖꯈ꯭ꯔꯦ ꯏꯁꯩꯁꯤꯁꯨ꯫ ꯅꯨꯡꯉꯥꯏ꯫ ꯌꯥꯝ ꯅꯨꯡꯉꯥꯏꯈ꯭ꯔꯦ ꯏꯌꯥꯝꯕꯒꯤ ꯏꯁꯩꯁꯦ꯫ ꯌꯥꯝ ꯐꯖꯩ꯫ ꯏꯁꯩꯅ ꯂꯩꯇꯦꯡ ꯑꯣꯏꯈ꯭ꯔꯦ ꯉꯁꯤꯒꯤ ꯑꯩꯈꯣꯏꯒꯤ ꯄ꯭ꯔꯣꯒ꯭ꯔꯥꯝꯁꯦ꯫ ꯑꯗꯣ ꯏꯌꯥꯝꯕ ꯑꯅꯤꯅꯀꯣ ꯉꯁꯤꯒꯤ ꯄ꯭ꯔꯣꯒ꯭ꯔꯥꯝ ꯑꯁꯤꯕꯨ ꯃꯄꯨꯡ ꯐꯥꯍꯟꯕꯤꯕꯒꯤꯗꯃꯛꯇ ꯏꯌꯥꯝꯕ ꯑꯅꯤꯕꯨ ꯉꯝꯈꯩ ꯂꯩꯇꯅ ꯊꯥꯒꯠꯆꯔꯤ꯫ ꯑꯗꯣ ꯃꯊꯪꯒꯤ ꯀꯩꯅꯣꯗ, ꯄ꯭ꯔꯣꯒ꯭ꯔꯥꯝꯗ ꯑꯃꯨꯛ ꯎꯅꯔꯁꯤ ꯃꯌꯥꯝ꯫ ꯉꯁꯤꯒꯤ ꯑꯣꯏꯅꯗꯤ ꯃꯌꯥꯝꯗꯒꯤ BBS ꯏꯟꯇꯔꯇꯦꯟꯃꯦꯟꯠꯀꯤ ꯇꯤꯝꯅ ꯕꯤꯗꯥꯏ ꯂꯧꯖꯔꯤ꯫ ꯃꯌꯥꯝ ꯈꯨꯔꯨꯝꯖꯔꯤ꯫